ꯑꯍꯥꯟꯕꯃꯛꯇꯗ ꯂꯥꯏꯅꯤꯡꯊꯧ ꯁ꯭ꯇꯣꯔꯤ ꯆꯦꯅꯦꯜꯅ ꯃꯤꯌꯥꯝꯕꯨ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯂꯦ ꯊꯥꯡꯖ ꯇꯔꯦꯠꯀꯤ 12ꯁꯨꯕ ꯁꯔꯨꯛ꯫ ꯋꯥꯔꯤ ꯑꯁꯤ ꯂꯤꯗ꯭ꯔꯤꯉꯩ ꯃꯃꯥꯡꯗ ꯃꯤꯌꯥꯝꯗ ꯀꯔꯤꯒꯨꯝꯕ ꯈꯔꯗꯪ ꯅꯤꯡꯁꯤꯡꯖꯔꯤ꯫ ꯇꯁꯦꯡꯅ ꯑꯩꯈꯣꯏꯅ ꯍꯥꯡꯖꯔꯤꯕ ꯌꯨꯇ꯭ꯌꯨꯕ ꯆꯦꯅꯦꯜ ꯑꯁꯦ ꯑꯁꯦꯡꯕ ꯂꯥꯏꯅꯤꯡꯊꯧ ꯑꯃꯗꯤ ꯂꯩꯃꯔꯦꯜ ꯁꯤꯔꯕꯤ ꯏꯃꯥꯒꯤ ꯄꯥꯎꯇꯥꯛ ꯀꯌꯥ ꯑꯃꯒ ꯂꯣꯏꯅꯕ ꯋꯥꯔꯤ ꯀꯌꯥ ꯑꯃꯁꯨ ꯄꯨꯖꯔꯛꯀꯦ꯫ ꯃꯤꯌꯥꯝꯅ ꯅꯨꯡꯁꯤꯕꯤꯗꯨꯅ ꯆꯦꯅꯦꯜ ꯑꯁꯤꯕꯨ ꯁꯕꯁꯀ꯭ꯔꯥꯏꯕ ꯇꯧꯕꯤꯗꯨꯅ ꯃꯄꯨꯡ ꯐꯥꯕ ꯆꯦꯅꯦꯜ ꯑꯃ ꯍꯥꯏꯕꯗꯨ ꯃꯤꯌꯥꯝꯅ ꯑꯣꯏꯍꯟꯕꯤꯌꯨ꯫ ꯃꯂꯤꯡ ꯈꯨꯟꯒꯤ ꯌꯨꯝꯁꯤꯡ ꯂꯣꯏꯅ ꯇꯨꯝꯗꯨꯅ ꯂꯩꯔꯝꯂꯦ꯫ ꯄꯥꯏꯈꯣꯝꯕ ꯊꯥꯅꯤꯜ ꯑꯃꯗꯤ ꯒꯥꯏꯆꯨꯔꯨꯏ ꯑꯁꯨꯝꯅ ꯁꯒꯣꯜ ꯊꯧꯖꯤꯜꯂꯛꯄꯅ ꯈꯣꯡꯅꯥꯡ ꯄꯥꯝꯕꯤ ꯑꯃꯒꯤ ꯃꯈꯣꯡꯗ ꯀꯞꯇꯨꯅ ꯂꯩꯔꯤꯕ ꯃꯌꯥꯝꯗꯨ ꯎꯕꯗ ꯃꯈꯣꯏꯁꯨ ꯇꯁꯦꯡꯅ ꯅꯨꯡꯉꯥꯏꯇ꯭ꯔꯦ꯫ ꯃꯈꯣꯏꯅ ꯃꯔꯤꯡ ꯈꯨꯟ ꯆꯪꯂꯝꯗ꯭ꯔꯕꯗꯤ ꯈꯨꯟꯖꯥꯁꯤꯡꯒꯤ ꯌꯨꯝ ꯀꯩ ꯑꯃꯗꯤ ꯃꯤꯁꯤ ꯃꯤꯅꯥ ꯀꯌꯥ ꯊꯣꯛꯂꯤꯕꯁꯦ ꯀꯟꯕ ꯉꯝꯂꯝꯒꯅꯤ ꯈꯜꯂꯨꯕꯗ ꯃꯈꯣꯏ ꯇꯁꯦꯡꯅ ꯅꯨꯡꯉꯥꯏꯇ꯭ꯔꯦ꯫ ꯒꯥꯏꯆꯤꯔꯨꯏꯅ, "ꯏꯕꯨꯡ, ꯈꯨꯟꯖꯥ ꯃꯤꯌꯥꯝꯁꯤꯒꯤ ꯃꯅꯥꯛꯇ ꯊꯧꯖꯤꯟꯕꯤꯔꯣ꯫" ꯄꯥꯏꯈꯣꯝꯕ ꯈꯨꯝꯗꯦ꯫ ꯑꯗꯨꯃꯛ ꯁꯒꯣꯜꯗꯣ ꯃꯤꯌꯥꯝ ꯇꯤꯜꯂꯤꯕ ꯃꯐꯝꯗꯨꯗ ꯇꯞꯂꯞꯅ ꯊꯧꯖꯤꯜꯂꯛꯂꯦ꯫ ꯈꯨꯟꯖꯥꯁꯤꯡꯗꯨꯁꯨ ꯀꯞꯂꯝꯕꯗꯒꯤ ꯁꯒꯣꯜ ꯑꯅꯤꯅ ꯊꯧꯖꯤꯜꯂꯛꯄꯗꯨꯗ ꯃꯃꯥꯏ ꯑꯣꯟꯊꯣꯔꯛꯇꯨꯅ ꯌꯦꯡꯅꯔꯤ꯫ ꯒꯥꯏꯆꯤꯔꯨꯏꯅ ꯃꯤꯌꯥꯝꯒꯤ ꯃꯔꯛꯇꯨꯗ ꯆꯪꯂꯛꯇꯨꯅ ꯃꯈꯣꯏꯒꯤ ꯑꯣꯏꯕ ꯃꯔꯣꯜꯗ ꯋꯥꯔꯤ ꯀꯌꯥ ꯑꯃꯁꯨ ꯁꯥꯟꯅꯔꯤ꯫ ꯊꯥꯅꯤꯜ ꯑꯃꯗꯤ ꯄꯥꯏꯈꯣꯝꯕꯗꯤ ꯉꯥꯡꯅꯔꯤꯕ ꯄꯨꯝꯅꯃꯛꯇꯣ ꯈꯪꯖꯕ ꯅꯠꯇꯦ꯫ ꯃꯌꯥꯝꯗꯨꯒ ꯋꯥꯔꯤ ꯁꯥꯟꯅꯔꯕꯒꯤ ꯇꯨꯡꯗ ꯃꯤꯌꯥꯝꯗꯨꯅ ꯄ꯭ꯔꯞ ꯄ꯭ꯔꯞ ꯆꯪꯅꯔꯛꯂꯒ ꯄꯥꯏꯈꯣꯝꯕ ꯑꯃꯗꯤ ꯊꯥꯅꯤꯜꯗ ꯈꯨꯔꯝꯂꯤ꯫ ꯃꯇꯧꯗꯨꯗ ꯃꯈꯣꯏ ꯑꯅꯤꯁꯨ ꯏꯉꯛ ꯉꯛꯂꯤ꯫ ꯒꯥꯏꯆꯤꯔꯨꯏꯅ, "ꯏꯕꯨꯡ, ꯃꯤꯌꯥꯝꯁꯤꯅ ꯈꯨꯔꯝꯂꯤꯕꯁꯦ ꯏꯕꯨꯡꯅ ꯈꯨꯟꯁꯦ ꯀꯟꯕ ꯂꯥꯛꯂꯤꯕꯅꯤ ꯈꯟꯕꯗꯅ ꯃꯈꯣꯏ ꯈꯨꯔꯝꯂꯤꯕꯅꯤ꯫" ꯄꯥꯏꯈꯣꯝꯕꯅ "ꯌꯥꯔꯦ, ꯌꯥꯔꯦ" ꯍꯥꯏꯗꯨꯅ ꯃꯈꯨꯠ ꯈꯜꯂꯤ꯫ ꯊꯥꯅꯤꯜ ꯅꯥꯀꯜ ꯑꯃꯔꯣꯝꯗ ꯀꯔꯤꯒꯨꯝꯕ ꯈꯣꯟꯖꯦꯜ ꯈꯔ ꯇꯥꯏ ꯍꯥꯏꯗꯨꯅ ꯁꯒꯣꯜ ꯊꯧꯗꯣꯛꯈ꯭ꯔꯦ꯫ ꯄꯥꯏꯈꯣꯝꯕ ꯃꯇꯥꯎ ꯊꯥꯅꯤꯜꯅ ꯆꯠꯈꯤꯕꯗꯣ ꯎꯕꯗꯒꯤ ꯃꯇꯥꯎ ꯊꯥꯅꯤꯜꯒꯤ ꯃꯥꯏꯀꯩ ꯌꯦꯡꯗꯨꯅ ꯃꯍꯥꯛꯁꯨ ꯂꯥꯛꯂꯦ꯫ ꯊꯥꯅꯤꯜꯅ ꯀꯔꯤꯒꯨꯝꯕ ꯑꯃꯗ ꯃꯨꯟꯅ ꯌꯦꯡꯗꯨꯅ ꯂꯩꯔꯤꯕꯗꯣ ꯎꯕꯗ ꯃꯥꯁꯨ ꯁꯒꯣꯜꯗꯒꯤ ꯀꯨꯝꯊꯔꯛꯂꯒ ꯌꯦꯡꯂꯤ꯫ ꯊꯥꯅꯤꯜꯅ, "ꯏꯇꯥꯎ, ꯃꯐꯝꯁꯤꯗ ꯂꯥꯏꯅꯤꯡꯊꯧ ꯑꯃꯗꯤ ꯏꯃꯥ ꯂꯩꯃꯔꯦꯜ ꯁꯤꯗꯕꯤꯅ ꯃꯃꯤꯠꯇꯒꯤ ꯃꯄꯤ ꯇꯥꯅ ꯀꯞꯂꯤꯕꯁꯦ ꯅꯪꯕꯨ ꯎꯗ꯭ꯔꯕꯔꯣ?" ꯄꯥꯏꯈꯣꯝꯕꯅ ꯐꯅ ꯌꯦꯡꯂꯕꯁꯨ ꯎꯕ ꯐꯪꯈꯤꯗ꯭ꯔꯦ꯫ ꯄꯥꯏꯈꯣꯝꯕꯅ, "ꯏꯇꯥꯎ, ꯑꯩꯗꯤ ꯀꯔꯤꯁꯨ ꯎꯕ ꯐꯪꯗ꯭ꯔꯦ꯫" ꯊꯥꯅꯤꯜꯅ, "ꯀꯔꯤꯅꯣ ꯏꯇꯥꯎꯒꯤꯁꯤꯕꯨ, ꯑꯩꯕꯨ ꯁꯥꯟꯅꯔꯤꯕ ꯍꯥꯏꯗꯨꯔꯣ?" ꯄꯥꯏꯈꯣꯝꯕꯅ, "ꯏꯇꯥꯎ, ꯑꯩꯕꯨ ꯅꯉꯣꯟꯗ ꯅꯣꯡꯃꯇ ꯑꯣꯏꯗꯕ ꯉꯥꯡꯈꯕ꯭ꯔꯥꯅꯦ?" ꯊꯥꯅꯤꯜ ꯋꯥꯗꯨ ꯇꯥꯕꯗ ꯃꯇꯥꯎꯁꯦ ꯀꯔꯤ ꯇꯧꯔꯕꯅꯣ ꯈꯟꯕꯗ ꯋꯥꯈꯜ ꯋꯥꯖꯔꯤ꯫ ꯊꯥꯅꯤꯜꯅ, "ꯏꯇꯥꯎ, ꯑꯩꯕꯨ ꯂꯥꯏꯅꯤꯡꯊꯧ ꯏꯄꯥꯅ ꯀꯧꯔꯦ, ꯑꯃꯨꯛꯇꯪ ꯈꯣꯏꯔꯝꯖꯔꯨꯈꯤꯒꯦ" ꯍꯥꯏꯔꯝꯗꯨꯅ ꯆꯪꯈ꯭ꯔꯦ꯫ ꯂꯥꯏꯅꯤꯡꯊꯧꯕꯨ ꯎꯖꯕꯃꯛꯇꯗ ꯊꯥꯅꯤꯜ ꯃꯊꯃꯣꯏ ꯁꯦꯡꯅ ꯃꯃꯤꯠꯇꯒꯤ ꯃꯄꯤ ꯇꯥꯗꯨꯅ ꯈꯨꯔꯨꯝꯖꯔꯤ꯫ ꯂꯥꯏꯅꯤꯡꯊꯧ ꯁꯅꯥꯃꯍꯤꯅ ꯑꯁꯨꯝꯅ ꯍꯥꯏꯔꯛꯏ, "ꯏꯄꯥꯔꯤ ꯅꯨꯡꯁꯤꯗ, ꯈꯨꯡꯒꯪꯁꯤꯕꯨ ꯀꯟꯕ ꯂꯥꯛꯂꯤꯕꯅꯤꯅꯦ꯫ ꯑꯗꯨꯕꯨꯅꯦ ꯏꯄꯥꯔꯤ, ꯍꯧꯖꯤꯛꯇꯤ ꯃꯇꯝ ꯍꯦꯜꯂꯦꯗꯀꯣ꯫ ꯅꯪꯒꯤ ꯅꯇꯥꯎ ꯄꯥꯏꯈꯣꯝꯕꯁꯦ ꯃꯄꯥꯞꯅ ꯌꯣꯝꯂꯦꯗꯣ ꯉꯁꯤꯗꯤ꯫ ꯑꯗꯨꯅ ꯅꯪ ꯅꯇꯣꯝꯗꯅ ꯍꯤꯡꯆꯥꯕꯁꯤꯡꯁꯤꯒ ꯃꯥꯌꯣꯛꯅꯕ ꯀꯩꯗꯧꯅꯨꯡꯗ ꯈꯛ ꯉꯝꯂꯣꯏꯗꯣ꯫ ꯑꯗꯨꯅ ꯏꯄꯥꯔꯤ, ꯅꯈꯣꯏ ꯍꯜꯂꯣ꯫ ꯅꯈꯣꯏ ꯅꯈꯣꯏꯒꯤ ꯂꯝꯂꯦꯟ ꯂꯝꯗꯝ ꯂꯝꯅꯨꯡꯁꯤꯗꯨꯗ ꯍꯟꯖꯔꯣ꯫" ꯊꯥꯅꯤꯜ ꯂꯥꯏꯅꯤꯡꯊꯧꯅ ꯍꯥꯏꯔꯛꯂꯤꯕ ꯋꯥꯗꯨ ꯇꯥꯕꯗ ꯀꯔꯤꯒꯨꯝꯕ ꯃꯇꯥꯎ ꯄꯥꯏꯈꯣꯝꯕꯅ ꯈꯪꯈ꯭ꯔꯕꯗꯤ ꯅꯨꯡꯉꯥꯏꯈ꯭ꯔꯔꯣꯏ ꯈꯟꯗꯨꯅ ꯃꯊ꯭ꯋꯥꯏ ꯆꯥꯛꯅ ꯃꯇꯥꯎꯕꯨ ꯆꯤꯡꯅ ꯌꯦꯡꯗꯨꯅ ꯂꯩꯔꯤ꯫ ꯄꯥꯏꯈꯣꯝꯕꯅ, "ꯏꯇꯥꯎ, ꯀꯩꯗꯧꯔꯒꯦ?" ꯊꯥꯅꯤꯜ ꯋꯥ ꯑꯃꯠꯇ ꯉꯥꯡꯂꯛꯇꯦ, ꯑꯗꯨꯕꯨ ꯀꯩꯁꯨ ꯇꯧꯗꯦ ꯍꯥꯏꯕꯒꯤ ꯃꯇꯧꯒꯨꯝ ꯏꯪꯒꯤꯠ ꯄꯤꯔꯛꯂꯤ꯫ ꯄꯥꯏꯈꯣꯝꯕ ꯃꯇꯥꯎꯒꯤ ꯃꯇꯧꯗꯣ ꯆꯤꯡꯅꯕ ꯑꯁꯨꯝ ꯑꯁꯨꯝ ꯍꯦꯟꯒꯠꯂꯛꯂꯦ꯫ ꯁꯣꯝꯗꯁꯨ ꯊꯥꯅꯤꯜꯅ ꯂꯥꯏꯅꯤꯡꯊꯧ ꯁꯅꯥꯃꯍꯤꯗ ꯈꯨꯔꯨꯝꯖꯗꯨꯅ ꯀꯔꯤ ꯃꯔꯝꯗꯒꯤ ꯃꯇꯥꯎꯅ ꯃꯄꯥꯞ ꯂꯩꯔꯤꯕꯅꯣ?" ꯍꯥꯏꯗꯨꯅ ꯍꯪꯖꯔꯤ꯫ ꯂꯥꯏꯅꯤꯡꯊꯧ ꯁꯅꯥꯃꯍꯤꯅ ꯑꯁꯨꯝꯅ ꯄꯥꯎꯃꯦꯜꯂꯛꯂꯦ, "ꯏꯄꯥꯔꯤ, ꯅꯪꯒꯤ ꯃꯔꯨꯞ ꯑꯁꯦ ꯑꯩꯅ ꯃꯥꯂꯦꯝꯁꯤꯒꯤ ꯑꯔꯨꯝꯕ ꯀꯣꯛꯅꯅꯕ ꯁꯦꯝꯈꯤꯕꯅꯤ꯫ ꯑꯗꯨꯕꯨ ꯃꯍꯥꯛ ꯑꯐ ꯐꯠꯇ ꯈꯪꯗꯅ ꯂꯥꯃꯩ ꯆꯤꯡꯕꯨ ꯇꯨꯝꯍꯟꯈ꯭ꯔꯦ꯫ ꯂꯥꯃꯩ ꯆꯤꯡꯁꯦ ꯑꯩꯒꯤꯗꯤ ꯁꯥꯃ ꯍꯛꯆꯥꯡ ꯑꯣꯏꯔꯤꯕꯅꯤꯗꯣ꯫ ꯅꯈꯣꯏꯗ ꯂꯥꯟꯗꯥꯔꯛꯂꯤꯕ ꯂꯥꯏꯙꯤꯁꯤꯡꯗꯣ ꯑꯩꯒꯤꯗꯤ ꯏꯆꯥ ꯏꯅꯥꯏ ꯉꯥꯛꯇꯅꯤ꯫ ꯃꯈꯣꯏ ꯂꯩꯔꯝꯕꯅ ꯈꯨꯟꯁꯦ ꯇꯨꯝꯗꯅ ꯂꯥꯛꯄꯅꯤ꯫ ꯑꯗꯨꯕꯨ ꯍꯧꯖꯤꯛꯇꯤ ꯃꯈꯣꯏ ꯂꯩꯇ꯭ꯔꯕꯅꯤꯅ ꯑꯩꯒꯤ ꯁꯥꯃ ꯍꯛꯆꯥꯡ ꯃꯌꯦꯡ ꯇꯥꯔꯛꯂꯦ꯫ ꯃꯔꯝ ꯑꯁꯤꯅ ꯈꯨꯟꯁꯦ ꯇꯨꯝꯂꯦꯗꯣ ꯍꯧꯖꯤꯛꯇꯤ꯫" ꯊꯥꯅꯤꯜꯅ, "ꯏꯄꯥ ꯏꯕꯨꯡꯉꯣ, ꯅꯅꯥꯏꯁꯤꯡꯕꯨ ꯅꯨꯡꯁꯤꯕꯤꯗꯨꯅ ꯏꯇꯥꯎꯒꯤ ꯃꯄꯥꯞ ꯀꯣꯛꯆꯠꯅꯅꯕ ꯂꯝꯕꯤ ꯑꯃꯇꯪꯗꯤ ꯄꯤꯕꯤꯌꯨꯗꯣ꯫ ꯌꯥꯔꯕꯗꯤ ꯄꯥꯞꯇꯣ ꯑꯩꯒꯤ ꯍꯛꯆꯥꯡꯗ ꯄꯤꯅꯕꯤꯌꯨꯇꯣ" ꯍꯥꯏꯗꯨꯅ ꯀꯞꯂꯒ ꯈꯨꯔꯨꯝꯖꯔꯤ꯫ ꯂꯥꯏꯅꯤꯡꯊꯧ ꯁꯅꯥꯃꯍꯤꯅ, "ꯑꯣ, ꯑꯣꯟꯊꯣꯛꯅꯁꯨ ꯄꯨꯛꯆꯦꯜ ꯆꯥꯎꯈ꯭ꯔꯦꯗ ꯏꯄꯥꯔꯤ ꯅꯍꯥꯛꯁꯦ꯫ ꯑꯩ ꯍꯥꯏꯔꯒꯦ, ꯅꯪ ꯃꯨꯟꯅ ꯇꯥꯔꯣ꯫ ꯅꯨꯃꯤꯠ 3ꯅꯤ ꯆꯨꯞꯅ ꯑꯩꯕꯨ ꯄꯨꯖꯥ ꯇꯧꯍꯜꯂꯨ, ꯃꯌꯥꯗ ꯏꯁꯤꯡ ꯃꯔꯤꯛ ꯑꯝꯇ ꯇꯥꯗꯅ꯫ ꯃꯇꯝꯗꯨꯗ ꯃꯥꯒꯤ ꯃꯄꯥꯞ ꯄꯨꯝꯕ ꯀꯣꯛꯀꯅꯤ ꯑꯃꯗꯤ ꯃꯥꯒꯤ ꯃꯥꯡꯈ꯭ꯔꯕ ꯁꯥꯃꯨ ꯍꯛꯆꯥꯡꯗꯒꯤ ꯄꯥꯡꯒꯜ ꯄꯨꯝꯕ ꯍꯜꯂꯛꯇꯨꯅ ꯍꯤꯡꯆꯥꯕ ꯃꯆꯤꯟ ꯃꯅꯥꯎ ꯍꯥꯠꯂꯨ꯫" ꯑꯁꯨꯝꯅ ꯍꯥꯏꯔꯝꯂꯒ ꯊꯥꯅꯤꯜꯒꯤ ꯃꯤꯠꯃꯥꯡꯗꯒꯤ ꯑꯗꯨꯃꯛ ꯃꯥꯡꯈ꯭ꯔꯦ ꯁꯅꯥꯃꯍꯤꯗꯣ꯫ ꯊꯥꯅꯤꯜꯅ ꯅꯨꯡꯁꯨꯛ ꯅꯨꯡꯖꯥꯅꯅ ꯂꯩꯔꯤꯕꯗꯨ ꯎꯕꯗ ꯄꯥꯏꯈꯣꯝꯕꯅ ꯃꯇꯥꯎ ꯊꯥꯅꯤꯜꯗ ꯍꯟꯖꯤꯟ ꯍꯟꯖꯤꯟ "ꯀꯩꯗꯧꯔꯕꯅꯣ?" ꯍꯥꯏꯗꯨꯅ ꯍꯪꯂꯤ꯫ ꯑꯗꯨꯕꯨ ꯊꯥꯅꯤꯜ ꯄꯥꯎꯈꯨꯝ ꯄꯤꯗꯦ꯫ ꯄꯥꯏꯈꯣꯝꯕꯅ ꯊꯧ ꯊꯧꯗꯨꯅ ꯍꯟꯖꯤꯟ ꯍꯟꯖꯤꯟ ꯍꯪꯖꯤꯜꯂꯛꯂꯦ꯫ ꯊꯥꯅꯤꯜ ꯃꯇꯥꯎꯒꯤ ꯅꯨꯡꯉꯥꯏꯇꯕ ꯃꯇꯧ ꯎꯕꯗ ꯂꯥꯏꯅꯤꯡꯊꯧꯅ ꯍꯥꯏꯔꯝꯕ ꯈꯨꯗꯤꯡ ꯑꯃꯠꯇ ꯆꯤꯠꯊꯗꯅ ꯇꯝꯂꯦ꯫ ꯃꯇꯝꯗꯨꯗ ꯄꯥꯏꯈꯣꯝꯕꯅ ꯂꯩꯃꯥꯏꯗ ꯍꯥꯏꯊꯈ꯭ꯔꯦ꯫ ꯋꯥꯈꯜꯅ ꯐꯨꯡꯕꯪꯅꯗꯨꯅ ꯊꯥꯅꯤꯜꯅ, "ꯏꯇꯥꯎ, ꯀꯔꯤꯒꯤ ꯑꯗꯨꯛ ꯄꯨꯛꯅꯤꯡ ꯁꯣꯟꯊꯔꯤꯕꯅꯣ? ꯅꯇꯥꯎ ꯂꯩꯔꯤ ꯀꯥꯎꯔꯕ ꯃꯥꯜꯂꯦ꯫ ꯏꯇꯥꯎꯁꯦ, ꯑꯩꯁꯦ ꯅꯪꯒꯤ ꯈꯨꯠ ꯌꯦꯠꯅꯤ꯫ ꯂꯥꯛꯑꯣ, ꯈꯨꯟ ꯃꯤꯌꯥꯝꯗꯣ ꯁꯥꯐꯒꯗꯕ ꯃꯐꯝ ꯌꯦꯡꯂꯒ ꯄꯨꯊꯣꯛꯂꯁꯤ꯫ ꯑꯗꯨꯒ ꯅꯪꯒꯤ ꯊꯕꯛꯁꯤꯡꯗꯨꯁꯨ ꯂꯣꯏꯅꯃꯛ ꯃꯐꯝꯗꯨꯗ ꯇꯧꯔꯁꯤ꯫" ꯄꯥꯏꯈꯣꯝꯕ ꯃꯊ꯭ꯋꯥꯏ ꯇꯁꯦꯡꯅ ꯅꯨꯡꯉꯥꯏꯇ꯭ꯔꯦ꯫ ꯇꯞꯅ ꯁꯒꯣꯜ ꯃꯨꯔꯤꯡꯕꯒꯤ ꯃꯊꯛꯇ ꯇꯣꯡꯈꯠꯈ꯭ꯔꯦ꯫ ꯊꯥꯅꯤꯜꯁꯨ ꯃꯥꯒꯤ ꯁꯒꯣꯜ ꯉꯧꯕꯗ ꯇꯣꯡꯗꯨꯅ ꯃꯤꯌꯥꯝꯗꯨꯒꯤ ꯃꯅꯥꯛꯇ ꯌꯧꯔꯛꯂꯦ꯫ ꯒꯥꯏꯆꯤꯔꯨꯏꯅ, "ꯏꯕꯨꯡ ꯊꯥꯅꯤꯜ, ꯀꯩꯗꯧꯕ ꯌꯥꯎꯔꯒꯦ?" ꯍꯥꯏꯖꯔꯤ꯫ ꯊꯥꯅꯤꯜꯅ, "ꯀꯩꯁꯨ ꯇꯧꯗꯦ" ꯍꯥꯏꯗꯨꯅ ꯈꯨꯝꯂꯤ꯫ ꯊꯥꯅꯤꯜꯅ ꯃꯈꯥ ꯇꯥꯔꯛꯏ, "ꯏꯆꯜ, ꯃꯌꯥꯝꯁꯦ ꯄꯨꯗꯨꯅ ꯆꯠꯂꯁꯤ꯫ ꯃꯐꯝ ꯆꯥꯕ ꯑꯃꯗ ꯌꯨꯝꯍꯣꯡꯂꯁꯤ ꯍꯥꯏꯗꯨꯅ ꯇꯝꯂꯣ ꯈꯨꯟꯖꯥ ꯃꯤꯌꯥꯝꯁꯤꯗ꯫" ꯒꯥꯏꯆꯤꯔꯨꯏꯅ ꯃꯈꯣꯏꯒꯤ ꯂꯣꯟꯗꯨꯗ ꯇꯤꯜꯂꯤꯕ ꯃꯤꯌꯥꯝꯗꯨꯗ ꯊꯥꯅꯤꯜꯅ ꯍꯥꯏꯔꯛꯄ ꯄꯨꯝꯕ ꯇꯝꯗꯨꯅ ꯈꯪꯍꯜꯂꯤ꯫ ꯈꯨꯂꯥꯛꯄꯗꯣ ꯃꯃꯤꯠꯇꯒꯤ ꯃꯄꯤ ꯁꯤꯟꯊꯗꯨꯅ ꯃꯤꯌꯥꯝꯗꯣ ꯆꯠꯂꯁꯤ ꯍꯥꯏꯗꯨꯅ ꯌꯥꯊꯪ ꯇꯧꯈ꯭ꯔꯦ꯫ ꯃꯤꯌꯥꯝꯗꯣ ꯀꯞꯄꯒ ꯂꯥꯎꯕꯒ ꯂꯣꯏꯔꯦ꯫ ꯄꯨꯝꯅꯤꯟ ꯅꯤꯟꯈ꯭ꯔꯦ ꯃꯐꯝꯗꯣ꯫ ꯍꯧꯖꯤꯛꯇꯤ ꯂꯦꯝꯍꯧꯔꯤꯕ ꯍꯥꯏꯕꯕꯨ ꯃꯤꯑꯣꯏ 700, 800 ꯈꯛꯇ ꯉꯥꯏꯔꯕꯅꯤ꯫ ꯃꯌꯥꯝꯗꯣ ꯎꯄꯥꯏ ꯂꯩꯇ꯭ꯔꯕꯅꯤꯅ ꯂꯣꯏꯅꯃꯛ ꯆꯠꯄ ꯍꯧꯅꯈ꯭ꯔꯦ꯫ ꯑꯃꯨꯛꯃꯨꯛꯇꯪ ꯃꯈꯣꯏꯒꯤ ꯈꯣꯏꯔꯤ ꯅꯥꯎꯐꯝ ꯇꯥꯔꯤꯕ ꯈꯨꯡꯒꯪꯗꯣ ꯌꯦꯡꯂꯝꯗꯨꯅ ꯃꯔꯤ ꯃꯔꯤ ꯆꯠꯅꯈ꯭ꯔꯦ꯫ ꯊꯥꯅꯤꯜꯅ ꯒꯥꯏꯆꯤꯔꯨꯏꯗ ꯆꯠꯅ ꯆꯠꯅ ꯍꯪꯂꯤ, "ꯏꯆꯜ, ꯅꯪꯗꯤ ꯃꯐꯝ ꯑꯌꯥꯝꯕ ꯈꯪꯂꯝꯒꯅꯤ꯫ ꯀꯔꯝꯕ ꯃꯐꯝꯗꯅ ꯍꯦꯟꯅ ꯁꯥꯐꯒꯅꯤ ꯍꯥꯏꯕ ꯑꯗꯨꯅ ꯅꯪꯅ ꯃꯁꯤꯃꯗꯤ ꯈꯜꯂꯣ" ꯍꯥꯏꯖꯕꯒꯤ ꯋꯥꯅꯤ꯫ ꯒꯥꯏꯆꯤꯔꯨꯏ ꯅꯣꯡꯃꯇ ꯈꯨꯟ ꯂꯥꯟꯅ ꯊꯣꯛꯄ ꯅꯠꯇꯦ꯫ ꯃꯔꯤꯡ ꯈꯨꯟ ꯃꯅꯨꯡꯗ ꯆꯥꯎꯔꯛꯄꯤꯅꯤ꯫ ꯒꯥꯏꯆꯤꯔꯨꯅ, "ꯏꯕꯨꯡ, ꯑꯩꯗꯤ ꯀꯔꯤꯁꯨ ꯈꯪꯗꯤꯌꯦ꯫ ꯏꯕꯨꯡ ꯑꯅꯤꯅ ꯐꯒꯅꯤ ꯈꯟꯕꯗꯣ ꯑꯗꯨꯃꯛ ꯇꯧꯕꯤꯔꯣ꯫" ꯁꯥꯟꯅꯔꯤꯕ ꯋꯥꯔꯤ ꯄꯨꯝꯅꯃꯛ ꯂꯣꯏꯅ ꯇꯥꯔꯤꯕꯅꯤ ꯄꯥꯏꯈꯣꯝꯕꯁꯨ꯫ ꯄꯥꯏꯈꯣꯝꯕꯅ ꯇꯞꯂꯞꯅ ꯍꯥꯏꯔꯛꯏ, "ꯏꯇꯥꯎ, ꯈꯨꯟꯖꯥ ꯃꯌꯥꯝꯁꯦ ꯂꯥꯃꯩ ꯈꯨꯟꯗ ꯂꯣꯏꯅꯃꯛ ꯈꯨꯟꯗꯥꯍꯜꯂꯁꯤ꯫ ꯃꯐꯝꯗꯣ ꯑꯩꯅ ꯇꯨꯝꯅ ꯇꯥꯛꯅ ꯃꯥꯡꯍꯟꯈ꯭ꯔꯕꯁꯨ ꯑꯩꯅ ꯑꯃꯨꯛ ꯅꯧꯅ ꯁꯦꯝꯒꯠꯀꯅꯤ꯫" ꯊꯥꯅꯤꯜꯅ, "ꯏꯇꯥꯎ, ꯃꯥꯡ ꯇꯥꯛꯈ꯭ꯔꯕ ꯈꯨꯟꯗꯨꯗ ꯃꯇꯧ ꯀꯔꯝꯅ ꯈꯨꯟꯗꯥꯒꯗꯧꯔꯤꯕꯅꯣ? ꯑꯗꯨꯒꯤꯁꯨ ꯃꯊꯛꯇ ꯃꯐꯝꯗꯣ ꯂꯥꯏꯐꯝꯅ ꯄꯤꯛ ꯊꯟꯈ꯭ꯔꯕ ꯃꯐꯝꯅꯤ꯫ ꯈꯨꯟꯖꯥ ꯃꯤꯌꯥꯝꯕꯨ ꯃꯇꯧ ꯀꯔꯝꯅꯅꯣ ꯏꯇꯥꯎ?" ꯄꯥꯏꯈꯣꯝꯕ ꯈꯔ ꯁꯥꯎꯔꯞꯅ, "ꯏꯇꯥꯎ ꯊꯥꯅꯤꯜ, ꯃꯐꯝꯗꯨꯗ ꯁꯣꯏꯗꯅ ꯂꯩꯍꯜꯂꯁꯤ꯫" ꯒꯥꯏ ꯆꯤꯔꯨꯏꯅ, "ꯏꯕꯨꯡ ꯊꯥꯅꯤꯜ, ꯏꯕꯨꯡ ꯄꯥꯏꯈꯣꯝꯕꯅ ꯍꯥꯏꯔꯤꯁꯦ ꯑꯗꯨꯝꯅ ꯇꯧꯔꯁꯦ꯫ ꯐꯔꯦ, ꯅꯈꯣꯏ ꯑꯅꯤꯅ ꯑꯗꯨꯝꯅ ꯈꯜꯂꯕꯅꯤꯅ ꯑꯩꯁꯨ ꯌꯥꯔꯦ꯫ ꯒꯥꯏ ꯆꯤꯔꯨꯏ, ꯈꯨꯟꯖꯥ ꯃꯤꯌꯥꯝꯁꯦ ꯅꯪꯅ ꯑꯃꯨꯛꯇꯪ ꯒ꯭ꯌꯥꯟ ꯇꯥꯍꯜꯂꯨ꯫ ꯃꯈꯣꯏꯅ ꯑꯩꯈꯣꯏꯅ ꯉꯥꯡꯅꯔꯤꯕꯁꯤꯡꯁꯦ ꯇꯤꯉꯛ ꯇꯤꯉꯛ ꯌꯦꯡꯗꯨꯅ ꯂꯩꯔꯦ꯫" ꯒꯥꯏ ꯆꯤꯔꯨꯏꯅ ꯃꯈꯣꯏꯒꯤ ꯃꯔꯣꯜꯗ ꯑꯁꯨꯝꯅ ꯍꯥꯏꯔꯛꯏ, "ꯇꯤꯟꯂꯤꯕ ꯏꯄꯥ ꯈꯨꯂꯥꯛꯄ ꯑꯃꯗꯤ ꯇꯤꯟꯕꯤꯔꯤꯕ ꯃꯌꯥꯝꯒꯤ ꯃꯐꯝꯗ ꯀꯔꯤꯒꯨꯝꯕ ꯑꯃꯇꯪ ꯍꯥꯏꯖꯒꯦ꯫ ꯃꯤꯌꯥꯝꯒꯤ ꯁꯥꯐꯒꯗꯕ ꯃꯐꯝꯁꯦ ꯂꯥꯃꯩ ꯈꯨꯟꯗꯅ ꯍꯦꯟꯅ ꯁꯥꯐꯔꯅꯤ꯫ ꯑꯗꯨꯅ ꯃꯌꯥꯝꯒꯤ ꯃꯣꯠ ꯀꯔꯤ ꯂꯩꯒꯦ ꯍꯥꯏꯕꯗꯣ ꯍꯥꯏꯅꯔꯛꯂꯣ꯫" ꯈꯨꯂꯥꯛꯄꯗꯨꯅ, "ꯏꯕꯦꯝꯃ, ꯑꯗꯨꯗꯤ ꯀꯥꯏꯗꯒꯤ, ꯀꯥꯏꯗꯒꯤ? ꯇꯝꯊꯤꯈ꯭ꯔꯕ ꯃꯐꯝꯅꯤ꯫ ꯑꯩꯈꯣꯏꯅ ꯃꯐꯝꯗꯨꯗ ꯇꯥꯡꯖꯐꯝ ꯂꯧꯔꯨꯔꯕꯗꯤ ꯑꯩꯈꯣꯏꯁꯨ ꯁꯣꯏꯗꯅꯃꯛꯀꯤ ꯊꯋꯥꯏ ꯃꯥꯡꯂꯒꯅꯤ꯫" ꯒꯥꯏ ꯆꯤꯔꯨꯏꯅ, "ꯏꯄꯥ ꯈꯨꯂꯥꯛꯄ, ꯍꯧꯖꯤꯛꯇꯤ ꯃꯐꯝꯗꯣ ꯀꯔꯤꯁꯨ ꯈꯨꯗꯣꯡ ꯊꯤꯅꯤꯡꯉꯥꯏ ꯂꯩꯇ꯭ꯔꯦ꯫ ꯑꯩꯒꯤ ꯏꯄꯨꯔꯣꯏꯕ ꯑꯣꯏꯔꯤꯕ ꯄꯥꯏꯈꯣꯝꯕ ꯑꯃꯗꯤ ꯃꯥꯒꯤ ꯃꯇꯥꯎ ꯑꯅꯤ ꯆꯪꯗꯨꯅ ꯄꯨꯝꯅꯃꯛ ꯂꯣꯏꯁꯤꯟꯈ꯭ꯔꯕꯅꯤ꯫ ꯑꯗꯨꯅ ꯅꯈꯣꯏ ꯀꯔꯤꯁꯨ ꯈꯟꯕꯤꯔꯨꯒꯅꯨ꯫" ꯃꯌꯥꯝꯗꯣ ꯒꯥꯏ ꯆꯤꯔꯨꯒꯤ ꯋꯥꯗꯨ ꯇꯥꯕꯗ ꯉꯛꯅꯔꯤ꯫ ꯀꯔꯤꯒꯤꯗꯤ ꯉꯛꯂꯣꯏ? ꯃꯐꯝꯗꯨꯗꯤ ꯃꯤꯑꯣꯏꯕꯗꯤ ꯂꯥꯏꯔꯗꯅ ꯈꯣꯌꯨꯝ ꯂꯥꯏ ꯐꯥꯎꯕ ꯃꯥꯏꯊꯤꯔꯤꯕ ꯃꯐꯝꯅꯤ꯫ ꯃꯇꯧ ꯀꯔꯝꯅ ꯅꯨꯄꯥ ꯑꯅꯤꯁꯤꯅ ꯇꯨꯝꯅ ꯃꯥꯡꯍꯜꯂꯤꯕꯅꯣ ꯈꯟꯕꯗ ꯃꯈꯣꯏꯁꯨ ꯉꯛꯂꯤꯕꯅꯤ꯫ ꯈꯨꯂꯥꯛꯄꯗꯨꯒꯤ ꯃꯆꯥꯅꯨꯄꯥ ꯑꯃꯅ, "ꯏꯄꯥ ꯈꯨꯂꯥꯛꯄ, ꯑꯩꯈꯣꯏꯒꯤ ꯃꯇꯦꯡ ꯄꯥꯡꯕ ꯂꯥꯛꯂꯤꯕ ꯃꯈꯣꯏ ꯑꯅꯤꯁꯦ ꯑꯆꯝꯕ ꯃꯥꯟꯗꯦ꯫ ꯑꯩꯒꯤ ꯈꯣꯝꯂꯦꯟ ꯃꯪꯂꯥꯟꯗ ꯈꯨꯟꯁꯤꯕꯨ ꯀꯟꯕ ꯂꯥꯛꯈꯤꯕ ꯃꯤꯁꯛꯇꯣ ꯁꯣꯏꯗꯅ ꯑꯣꯏꯒꯅꯤ꯫ ꯏꯄꯥ, ꯑꯩꯈꯣꯏꯁꯨ ꯃꯈꯣꯏꯅ ꯍꯥꯏꯕꯁꯦ ꯌꯥꯗꯨꯅ ꯃꯐꯝꯗꯨꯗ ꯆꯠꯈ꯭ꯔꯁꯦ꯫" ꯃꯆꯥꯒꯤ ꯋꯥꯗꯨ ꯇꯥꯕꯗ ꯈꯨꯂꯥꯛꯄ ꯑꯃꯗꯤ ꯃꯤꯌꯥꯝꯗꯨꯁꯨ ꯌꯥꯅꯔꯦ꯫ ꯑꯗꯨꯕꯨ ꯃꯤꯌꯥꯝꯗꯨꯒꯤ ꯃꯔꯛꯇ ꯃꯤꯑꯣꯏ ꯈꯔ ꯑꯃꯗꯤ ꯌꯥꯅꯤꯡꯗꯦ꯫ ꯃꯈꯣꯏꯅ ꯇꯧꯔꯤꯕꯁꯦ ꯑꯩꯈꯣꯏꯕꯨ ꯍꯥꯠꯅꯕ ꯁꯤꯜꯂꯤꯕ ꯑꯣꯏꯔꯝꯒꯅꯤ ꯈꯟꯗꯨꯅ ꯃꯈꯣꯏ ꯃꯤ 50ꯃꯨꯛꯇꯤ ꯌꯥꯗ꯭ꯔꯦ꯫ ꯈꯨꯂꯥꯛꯄꯗꯨꯗ ꯃꯈꯣꯏꯒꯤ ꯁꯥꯐꯒꯗꯕ ꯃꯐꯝ ꯌꯦꯡꯖꯍꯧꯔꯒꯦ ꯍꯥꯏꯔꯤ꯫ ꯈꯨꯂꯥꯛꯄꯗꯁꯨ ꯃꯈꯣꯏꯕꯨ ꯐꯅ ꯈꯥꯝꯅꯅꯕ ꯍꯣꯠꯅꯩ, ꯑꯗꯨꯕꯨ ꯉꯝꯗ꯭ꯔꯦ꯫ ꯈꯨꯂꯥꯛꯄꯗꯨꯅ, "ꯐꯔꯦ, ꯅꯈꯣꯏ ꯈꯔ ꯈꯔꯅ ꯌꯥꯗ꯭ꯔꯕꯗꯤ ꯅꯈꯣꯏꯅ ꯐꯒꯗꯕ ꯃꯐꯝ ꯌꯦꯡꯂꯣ꯫ ꯑꯩꯈꯣꯏꯗꯤ ꯂꯥꯃꯩ ꯈꯨꯟ ꯄꯥꯡꯈ꯭ꯔꯒꯦ꯫ ꯀꯔꯤꯒꯨꯝꯕ ꯅꯈꯣꯏꯅ ꯈꯨꯗꯣꯡꯊꯤꯕ ꯅꯪꯂꯒꯗꯤ ꯂꯥꯃꯩ ꯈꯨꯟ ꯇꯝꯅ ꯂꯥꯛꯂꯣ" ꯍꯥꯏꯔꯝꯗꯨꯅ ꯈꯨꯂꯥꯛꯄꯕꯨ ꯌꯥꯕ ꯃꯤꯌꯥꯝꯗꯣ ꯂꯥꯃꯩ ꯈꯨꯟ ꯃꯥꯏꯀꯩ ꯄꯥꯡꯈ꯭ꯔꯦ꯫ ꯃꯈꯣꯏ 50ꯃꯨꯛꯇꯨꯁꯨ ꯅꯥꯀꯜ ꯑꯃꯔꯣꯝꯗ ꯑꯗꯨꯃꯛ ꯆꯠꯈ꯭ꯔꯦ꯫ ꯑꯁꯨꯝꯅ ꯑꯁꯨꯝ ꯂꯥꯛꯄꯅ ꯍꯧꯖꯤꯛꯇꯤ ꯂꯥꯃꯩ ꯈꯨꯟ ꯌꯧꯔꯛꯂꯦ꯫ ꯃꯇꯝꯗꯣ ꯅꯨꯡꯗꯥꯡ ꯋꯥꯏꯔꯝ ꯑꯣꯏꯔꯕꯅꯤ꯫ ꯃꯈꯣꯏ ꯃꯌꯥꯝꯗꯣ ꯂꯥꯃꯩ ꯈꯨꯟꯁꯤꯅ ꯇꯨꯝꯅ ꯇꯥꯛꯅ ꯃꯥꯡꯂꯝꯂꯤꯕꯗꯣ ꯎꯕꯗ ꯉꯛꯅꯗꯨꯅ ꯃꯈꯣꯏ ꯃꯁꯦꯟ ꯄꯥꯎ ꯇꯝꯅꯔꯤ꯫ ꯄꯥꯏꯈꯣꯝꯕꯅ ꯒꯥꯏꯆꯨꯔꯨꯏꯗ ꯑꯁꯨꯝꯅ ꯍꯥꯏꯔꯛꯏ, "ꯒꯥꯏꯆꯤꯔꯨꯏ, ꯁ꯭ꯋꯥꯏꯒꯤ ꯂꯩꯇꯦꯝ ꯃꯥꯟꯅꯕ ꯖꯒꯥꯁꯤꯗ ꯃꯥꯒꯤ ꯃꯥꯒꯤ ꯂꯩꯅꯅꯕ ꯌꯨꯝꯁꯤꯡꯗꯣ ꯃꯐꯝꯁꯤꯗ ꯁꯦꯝꯂꯁꯤ ꯍꯥꯏꯈ꯭ꯔꯣ꯫ ꯑꯗꯨꯒꯅꯦ, ꯇꯥꯗꯨꯅ ꯂꯩꯔꯤꯕ ꯎ ꯋꯥ ꯀꯌꯥꯁꯤꯅ ꯁꯦꯝꯂꯁꯤ ꯍꯥꯏꯔꯣ꯫" ꯃꯌꯥꯝꯗꯨꯗ ꯒꯥꯏꯆꯤꯔꯨꯏꯅ ꯄꯥꯏꯈꯣꯝꯕꯅ ꯍꯥꯏꯔꯛꯂꯤꯕ ꯄꯨꯝꯅꯃꯛꯇꯣ ꯍꯥꯏꯔꯕꯒꯤ ꯇꯨꯡꯗ ꯃꯥꯒꯤ ꯃꯥꯒꯤ ꯌꯨꯝ ꯀꯩ ꯁꯦꯝꯕ ꯁꯥꯕ ꯍꯧꯅꯈ꯭ꯔꯦ꯫ ꯃꯤꯌꯥꯝꯗꯣ ꯆꯔꯥꯝ ꯆꯗꯠꯅꯔꯦ ꯈꯟꯕꯗ ꯄꯥꯏꯈꯣꯝꯕ ꯑꯃꯗꯤ ꯊꯥꯅꯤꯜ ꯀꯔꯤ ꯇꯧꯁꯤꯒꯦ ꯈꯜꯂꯤ꯫ ꯃꯇꯝꯗꯨꯗ ꯒꯥꯏꯆꯤꯔꯨꯏ ꯆꯪꯁꯤꯜꯂꯛꯇꯨꯅ, "ꯏꯕꯨꯡ, ꯑꯩ ꯀꯩꯅꯣꯝꯇ ꯍꯥꯏꯖꯒꯦ꯫ ꯃꯤꯌꯥꯝꯁꯦ ꯆꯔꯥꯝ ꯆꯗꯠꯅꯔꯦ꯫ ꯀꯔꯤꯒꯨꯝꯕ ꯈꯔ ꯆꯥꯗ꯭ꯔꯕꯗꯤ ꯄꯤꯛꯂꯤꯕ ꯑꯉꯥꯡ ꯀꯌꯥ ꯌꯥꯎꯔꯤꯕꯁꯦ ꯂꯣꯏꯅ ꯊꯋꯥꯏ ꯊꯥꯕ ꯇꯥꯔꯦ꯫ ꯑꯗꯨꯒ ꯑꯩꯈꯣꯏꯒꯤ ꯂꯩꯅꯅꯕ ꯃꯐꯝ ꯑꯃꯁꯨ ꯁꯥꯗꯕ ꯌꯥꯔꯣꯏ꯫" ꯊꯥꯅꯤꯜꯅ, "ꯏꯆꯜ, ꯑꯩꯈꯣꯏꯅ ꯐꯅꯅꯕ ꯁꯤꯜꯂꯒꯦ" ꯍꯥꯏꯔꯝꯗꯨꯅ ꯃꯈꯣꯏ ꯑꯅꯤ ꯌꯥꯔꯧ ꯁꯒꯣꯜ ꯇꯣꯡꯗꯨꯅ ꯆꯠꯈ꯭ꯔꯦ꯫ ꯃꯈꯣꯏꯒꯤ ꯑꯣꯖꯥ ꯒꯨꯂꯥꯄꯤꯅ ꯍꯥꯏꯔꯛꯈꯤꯕ ꯋꯥꯗꯣ ꯅꯤꯡꯁꯤꯡꯂꯛꯄꯗꯒꯤ ꯃꯈꯣꯏ ꯃꯂꯤꯡꯈꯨꯟ ꯃꯥꯏꯀꯩ ꯇꯝꯅ ꯂꯥꯛꯂꯤꯕꯅꯤ꯫ ꯄꯥꯏꯈꯣꯝꯕꯅ, "ꯏꯇꯥꯎ ꯊꯥꯅꯤꯜ, ꯅꯍꯥꯛꯁꯦ ꯑꯣꯟꯊꯣꯛꯅꯁꯨ ꯂꯧꯁꯤꯡ ꯆꯥꯎꯈ꯭ꯔꯦꯗꯀꯣ꯫ ꯑꯣꯖꯥꯅ ꯃꯂꯤꯡꯈꯨꯟꯁꯦ ꯄꯨꯀꯩ ꯂꯟꯒꯩ ꯃꯔꯥꯡ ꯀꯥꯏꯕ ꯃꯐꯝꯅꯤ ꯍꯥꯏꯕꯁꯦ ꯑꯩꯗꯤ ꯇꯁꯦꯡꯅ ꯅꯤꯡꯁꯤꯡꯂꯨꯗ꯭ꯔꯕꯅꯤ꯫ ꯏꯇꯥꯎꯅ ꯅꯤꯡꯁꯤꯡꯂꯛꯄꯗꯒꯤ ꯈꯨꯟꯖꯥ ꯃꯤꯌꯥꯝꯒꯤ ꯊꯋꯥꯏ ꯀꯟꯕ ꯉꯝꯒꯗꯧꯔꯤꯕꯅꯤ꯫" ꯊꯥꯅꯤꯜꯅ, "ꯏꯇꯥꯎ, ꯑꯩꯈꯣꯏꯅ ꯍꯟꯈꯤꯕꯗꯗꯤ ꯁꯣꯏꯗꯅ ꯅꯨꯃꯤꯠ ꯇꯥꯔꯅꯤꯗꯣ?" ꯄꯥꯏꯈꯣꯝꯕꯅ, "ꯏꯇꯥꯎ, ꯊꯣꯛꯄ ꯊꯣꯛꯄ ꯌꯦꯡꯂꯁꯤ, ꯃꯝꯁꯤꯜꯂꯛꯇ꯭ꯔꯤꯉꯩꯗ ꯃꯂꯤꯡ ꯈꯨꯟ ꯌꯧꯍꯧꯔꯁꯤ" ꯍꯥꯏꯗꯨꯅ ꯁꯒꯣꯜ ꯈꯨꯔꯨꯞ ꯊꯥꯅ ꯊꯧꯈ꯭ꯔꯦ꯫ ꯅꯥꯀꯜ ꯑꯃꯔꯣꯝꯗꯅ ꯐꯤꯔꯦꯞꯄ ꯑꯃꯗꯤ ꯆꯟꯗ꯭ꯔꯃꯅꯤ ꯋꯥꯔꯤ ꯀꯌꯥ ꯑꯃꯁꯨ ꯁꯥꯟꯅꯔꯤ꯫ ꯆꯟꯗ꯭ꯔꯃꯅꯤꯅ, "ꯏꯇꯥꯎ, ꯃꯁꯤꯒꯤ ꯌꯨꯝꯕꯨꯁꯦ ꯀꯌꯥ ꯃꯕꯨꯛ ꯐꯔꯝꯒꯗꯧꯕ ꯃꯥꯟꯗꯦ꯫" ꯐꯤꯔꯦꯞꯄ ꯅꯣꯛꯂꯗꯨꯅ, "ꯏꯇꯥꯎ, ꯑꯩꯗꯤ ꯃꯇꯧ ꯀꯔꯝꯅ ꯈꯪꯒꯅꯤ? ꯏꯇꯥꯎꯅ ꯍꯥꯟꯅ ꯊꯦꯡꯅꯔꯤꯕ ꯅꯠꯇ꯭ꯔꯣ?" ꯆꯟꯗ꯭ꯔꯃꯅꯤꯅ, "ꯏꯇꯥꯎ, ꯑꯩꯗꯤ ꯃꯐꯝꯁꯤꯗ ꯀꯨꯏꯅꯕꯨ ꯊꯕꯛ ꯇꯧꯅꯤꯡꯗ꯭ꯔꯦꯗ꯫" ꯐꯤꯔꯦꯞꯄꯅ, "ꯏꯇꯥꯎ, ꯊꯕꯛ ꯑꯁꯨꯛ ꯅꯨꯡꯉꯥꯏꯔꯤꯕꯁꯤꯗꯤ, ꯄꯩꯁꯥꯁꯨ ꯌꯥꯝ ꯅꯨꯡꯉꯥꯏꯔꯤꯕꯁꯤꯗꯤ꯫" ꯆꯟꯗ꯭ꯔꯃꯅꯤꯅ, "ꯑꯗꯨꯕꯨꯗꯤ ꯆꯨꯝꯕ, ꯑꯗ ꯍꯦꯛ ꯅꯨꯡꯁꯤꯔꯛꯇ꯭ꯔꯕ꯫ ꯐꯔꯦ, ꯃꯇꯝꯁꯨ ꯊꯦꯡꯖꯤꯜꯂꯛꯂꯦ, ꯑꯩꯈꯣꯏ ꯃꯌꯥꯝꯁꯨ ꯌꯨꯝ ꯍꯟꯅꯕ ꯇꯧꯔꯁꯦ꯫" ꯐꯤꯔꯦꯞꯄꯅ, "ꯏꯇꯥꯎ, ꯉꯁꯤꯗꯤ ꯀꯩꯅꯣꯝꯇꯪ ꯆꯥꯁꯤꯗꯅ꯫" ꯆꯟꯗ꯭ꯔꯃꯅꯤꯅ, "ꯌꯥꯏꯅꯦ꯫ ꯑꯗꯣ ꯏꯇꯥꯎ, ꯏꯇꯥꯎ ꯃꯌꯥꯝꯁꯨ ꯀꯩ ꯈꯜꯂꯤꯕ?" ꯃꯌꯥꯝꯗꯨꯅꯁꯨ, "ꯌꯥꯏꯌꯦ, ꯆꯥꯗꯕ ꯀꯨꯏꯈ꯭ꯔꯦꯗ꯫ ꯑꯩꯈꯣꯏꯗꯤ ꯂꯩ ꯐꯥꯎꯕ ꯃꯇꯨ ꯆꯣꯡꯂꯝꯂꯕꯅꯤ" ꯍꯥꯏꯗꯨꯅ ꯅꯣꯛꯃꯤꯟꯅꯔꯤ꯫ ꯆꯟꯗ꯭ꯔꯃꯅꯤꯒ ꯐꯤꯔꯦꯞꯄꯒ ꯕꯨꯙꯤꯒꯤ ꯃꯅꯥꯛꯇ ꯆꯪꯁꯤꯜꯂꯛꯂꯦ꯫ ꯕꯨꯙꯤꯅ, "ꯏꯆꯥꯁꯤꯡ, ꯊꯕꯛ ꯂꯣꯏꯁꯤꯜꯂꯕ꯭ꯔꯥ?" ꯆꯟꯗ꯭ꯔꯃꯅꯤꯅ, "ꯑꯧ ꯄꯥꯕꯨꯡ, ꯑꯗꯣ ꯉꯁꯤꯗꯤ ꯄꯩꯁꯥ ꯈꯖꯤꯛꯇꯪ ꯄꯤꯕꯤꯌꯨ, ꯑꯩꯈꯣꯏ ꯃꯌꯥꯝ ꯀꯩꯅꯣꯝꯃꯇ ꯆꯥꯒꯦ ꯇꯧꯕ꯫" ꯕꯨꯙꯤꯅ, "ꯑꯣ, ꯐꯩ ꯐꯩ, ꯆꯥꯒꯗꯧꯅꯤ, ꯅꯍꯥ ꯑꯣꯏꯔꯤꯉꯩ ꯆꯥꯍꯧꯒꯗꯧꯅꯤ꯫ ꯑꯩꯈꯣꯏꯗꯤ ꯑꯍꯜ ꯑꯣꯏꯔꯛꯑꯕꯅꯤꯅ ꯌꯥꯒꯁꯦ ꯌꯥꯁꯤꯜꯂꯛꯇ꯭ꯔꯦꯕ꯫" ꯆꯟꯗ꯭ꯔꯃꯅꯤꯅ, "ꯄꯥꯕꯨꯡꯗꯤ ꯀꯩꯁꯨ ꯑꯍꯜ ꯑꯣꯏꯗ꯭ꯔꯤꯗ, ꯑꯁꯨꯛ ꯌꯥꯝ ꯀꯜꯂꯤꯕꯁꯤꯗꯤ꯫" ꯕꯨꯙꯤ ꯆꯟꯗ꯭ꯔꯃꯅꯤꯒꯤ ꯋꯥꯗꯣ ꯇꯥꯕꯗ ꯍꯔꯥꯎꯅ, "ꯏꯆꯥꯁꯤꯡꯒꯤ ꯋꯥꯁꯦ ꯇꯥꯕꯗ ꯏꯄꯥꯗꯤ ꯅꯍꯥꯕꯨ ꯈꯪꯑꯣꯏ ꯑꯣꯏꯊꯣꯔꯛꯏꯗ꯫" ꯆꯟꯗ꯭ꯔꯃꯅꯤꯅ, "ꯄꯥꯕꯨꯡ, ꯌꯥꯝ ꯀꯨꯏꯅ ꯄꯨꯟꯁꯤꯒꯗꯧꯕꯅꯤꯀꯣ꯫" ꯕꯨꯙꯤ ꯍꯔꯥꯎꯅ ꯂꯨꯄꯥ 100 ꯄꯨꯊꯣꯔꯛꯂꯒ ꯄꯤꯔꯛꯏ꯫ ꯆꯟꯗ꯭ꯔꯃꯅꯤꯅ, "ꯄꯥꯕꯨꯡ, ꯁꯤꯗꯤ ꯌꯥꯝꯃꯟꯗ꯭ꯔꯣ? 50ꯃꯨꯛ ꯑꯗꯨꯝꯅ ꯀꯣꯟꯅꯅꯤꯌꯦ꯫" ꯕꯨꯙꯤ ꯅꯣꯛꯂꯒ, ꯏꯆꯥꯁꯤꯡꯒꯤ ꯄꯦꯟꯅꯅꯕ ꯆꯥꯊꯔꯣ ꯉꯁꯤꯗꯤ꯫" "ꯍꯣꯏ ꯄꯥꯕꯨꯡ" ꯍꯥꯏꯗꯨꯅ ꯂꯩꯊꯣꯔꯛꯄꯗ ꯐꯤꯔꯦꯞꯄꯒ ꯄꯤ ꯊꯥꯗꯣꯏꯒ ꯌꯦꯡꯅꯗꯨꯅ ꯂꯩꯔꯝꯂꯦ꯫ ꯕꯨꯙꯤ ꯎꯈꯤꯅꯤ ꯈꯟꯗꯨꯅ ꯈꯔ ꯀꯜꯂꯞꯅ, "ꯏꯇꯥꯎ, ꯆꯠꯂꯁꯤꯔꯥ?" ꯐꯤꯔꯦꯞꯄ ꯈꯪꯄ꯭ꯔꯦꯛ ꯈꯪꯉꯤ꯫ ꯆꯣꯞꯅꯕ ꯇꯥꯔꯦ ꯈꯟꯗꯨꯅ ꯃꯇꯥꯎꯕꯨ ꯆꯤꯡꯗꯨꯅ ꯑꯗꯨꯃꯛ ꯆꯠꯈ꯭ꯔꯦ꯫ ꯕꯨꯙꯤ ꯅꯣꯛꯂꯒ ꯂꯩꯊꯣꯔꯛꯄꯗ ꯃꯆꯥꯅꯨꯄꯤꯅ ꯊꯣꯡꯅꯥꯎꯗꯣ ꯌꯦꯡꯂꯤꯕꯗꯣ ꯎꯔꯦ꯫ ꯕꯨꯙꯤ ꯁꯥꯎꯔꯞꯅ, "ꯅꯣꯏ ꯀꯅꯥ ꯂꯩ? ꯃꯄꯥꯟꯗ ꯑꯝꯇ ꯊꯣꯛꯂꯛꯎ!" ꯕꯨꯙꯤꯅ ꯀꯧꯔꯤꯕꯗꯣ ꯇꯥꯔꯗꯨꯅ ꯃꯆꯥꯁꯤꯡ ꯃꯄꯥꯟꯗ ꯂꯣꯏꯅ ꯊꯣꯔꯛꯂꯦ꯫ ꯀꯩꯐꯥꯅ, "ꯄꯥꯕꯨꯡ, ꯀꯩꯗꯧꯕ ꯌꯥꯎꯔꯒꯦ? ꯅꯨꯡꯗꯥꯡ ꯋꯥꯏꯔꯝꯁꯤꯗ ꯑꯗꯨꯛ ꯀꯟꯅ ꯀꯧꯔꯤꯕꯗꯣ?" ꯕꯨꯙꯤ ꯁꯥꯎꯅ, "ꯅꯣꯏ ꯅꯄꯥ ꯇꯧꯔꯦ꯫ ꯅꯪꯅ ꯏꯃꯥ ꯏꯄꯥ ꯁꯥꯔꯛꯂꯅꯨ ꯑꯃꯨꯛ꯫" ꯀꯩꯐꯥꯅ, "ꯍꯧꯔꯛꯂꯦ ꯑꯩꯈꯣꯏ ꯄꯥꯕꯨꯡꯒꯤ ꯍꯧꯅꯕꯤꯁꯦ꯫" ꯕꯨꯙꯤꯅ, "ꯀꯩꯅꯣ ꯍꯧꯅꯕꯤ ꯍꯥꯏꯗꯤ?" "ꯅꯇꯨ ꯊꯤꯒꯦ ꯂꯩꯇꯗꯅ ꯏꯄꯥ ꯏꯃꯥ ꯁꯥꯔꯛꯀꯅꯨꯀꯣ꯫" ꯀꯩꯐꯥ ꯃꯄꯥꯒꯤ ꯃꯆꯤꯡ ꯈꯪꯕꯅꯤꯅ ꯇꯨꯃꯤꯟꯅ ꯂꯩꯈ꯭ꯔꯦ꯫ ꯃꯆꯥ ꯑꯇꯣꯝꯕ ꯈꯝꯕꯅ, "ꯄꯥꯕ, ꯀꯩꯗꯧꯕ ꯌꯥꯎꯔꯒꯦ?" ꯃꯌꯥꯝꯗꯨꯁꯨ ꯃꯊꯪ ꯃꯊꯪ ꯍꯪꯅꯔꯛꯂꯦ꯫ ꯕꯨꯙꯤꯅ, "ꯅꯆꯜ ꯅꯨꯄꯤ ꯂꯝꯀꯦꯠꯄꯤꯁꯦ ꯂꯥꯏꯔ ꯆꯨꯗꯠꯅꯕ ꯑꯩꯅ ꯌꯥꯗꯕ꯫ ꯅꯨꯄꯥꯒ ꯃꯔꯤ ꯂꯩꯅꯅꯕ ꯍꯣꯠꯅꯔꯤꯁꯦ ꯅꯣꯏꯗꯤ ꯀꯔꯤꯁꯨ ꯈꯪꯂꯝꯂꯣꯏꯅꯦ꯫" ꯈꯝꯕꯅ, "ꯄꯥꯕ, ꯑꯗꯨꯒꯤ ꯑꯣꯏꯔꯗꯤ ꯏꯆꯜꯒꯤ ꯑꯄꯥꯝꯕꯗ ꯑꯗꯨꯝ ꯇꯧꯖꯁꯅꯨꯗ꯫" ꯕꯨꯙꯤꯅ, "ꯈꯝꯕ, ꯅꯪ ꯃꯇꯣꯏꯅꯔꯥ? ꯑꯩꯒꯤ ꯃꯥꯌꯣꯛꯇ ꯂꯩꯔꯤꯅꯤꯅꯦ ꯅꯣꯏꯒꯤꯁꯦ꯫ ꯐꯩ, ꯐꯩ, ꯑꯩ ꯋꯥ ꯑꯃꯠꯇ ꯍꯥꯏꯔꯣꯏ ꯅꯣꯏꯗ꯫" ꯇꯁꯦꯡꯅ ꯃꯁꯤꯁꯨ ꯃꯄꯨꯒꯤ ꯊꯧꯁꯤꯜꯅꯤ꯫ ꯕꯨꯙꯤꯅ, "ꯌꯥꯔꯦ, ꯅꯈꯣꯏ ꯑꯩꯉꯣꯟꯗ ꯋꯥ ꯑꯃꯠꯇ ꯍꯥꯏꯔꯛꯀꯅꯨꯀꯣ꯫" ꯕꯨꯙꯤ ꯁꯥꯎꯅ ꯏꯃꯨꯡꯗ ꯑꯗꯨꯃꯛ ꯆꯪꯈ꯭ꯔꯦ꯫ ꯃꯆꯥꯁꯤꯡꯗꯨꯁꯨ ꯑꯗꯨꯃꯛ ꯆꯪꯅꯈ꯭ꯔꯦ ꯃꯊꯪ ꯃꯊꯪ꯫ ꯅꯥꯀꯜ ꯑꯃꯔꯣꯝꯗꯅ ꯈꯨꯟꯒꯤ ꯄꯨꯈ꯭ꯔꯤ ꯑꯆꯧꯕꯗꯨꯗ ꯃꯤꯌꯥꯝ ꯑꯃ ꯀꯣꯏꯁꯤꯟꯗꯨꯅ ꯌꯦꯡꯅꯔꯤ꯫ ꯏꯁꯤꯡ ꯃꯌꯥꯏꯗꯒꯤ ꯀꯣꯡꯒꯣꯜ ꯄꯤꯗ꯭ꯔꯤꯛ ꯄꯤꯗ꯭ꯔꯤꯛ ꯀꯥꯈꯠꯂꯤꯕꯗꯣ ꯎꯕꯗ, ꯃꯁꯤꯗꯤ ꯃꯑꯣꯡ ꯑꯃꯅꯤ ꯈꯟꯅꯗꯨꯅ ꯃꯤꯌꯥꯝꯗꯣ ꯑꯃꯥꯏꯕ ꯀꯣꯂꯥꯄꯤꯗ ꯇꯥꯛꯂꯨꯔꯁꯤ ꯍꯥꯏꯅꯗꯨꯅ ꯃꯈꯣꯏ ꯃꯤ ꯈꯔ ꯂꯥꯛꯇꯨꯅ ꯀꯣꯂꯥꯄꯤꯗ ꯊꯣꯛꯂꯤꯕ ꯈꯨꯗꯤꯡꯃꯛ ꯇꯝꯗꯨꯅ ꯈꯪꯍꯜꯂꯦ꯫ ꯀꯣꯂꯥꯄꯤꯅ, "ꯃꯤꯌꯥꯝ, ꯑꯃꯨꯛꯇꯪ ꯉꯥꯏꯕꯤꯈꯣ, ꯑꯩ ꯑꯃꯨꯛꯇꯪ ꯌꯦꯡꯖꯈꯤꯒꯦ" ꯍꯥꯏꯗꯨꯅ ꯏꯃꯨꯡꯗ ꯆꯪꯈ꯭ꯔꯦ꯫ ꯑꯗꯨꯒ ꯃꯍꯥꯛꯅ ꯂꯥꯏꯅꯤꯡꯊꯧ ꯁꯅꯥꯃꯍꯤ ꯈꯨꯔꯨꯝꯖꯗꯨꯅ ꯌꯦꯡꯂꯛꯄꯗ ꯎꯔꯦ꯫ ꯃꯇꯝꯗꯨꯗ ꯀꯨꯂꯥꯄꯤ ꯊꯣꯛꯂꯛꯇꯨꯅ, "ꯇꯤꯟꯕꯤꯔꯤꯕ ꯃꯌꯥꯝ, ꯑꯩ ꯀꯔꯤꯒꯨꯝꯕ ꯑꯃꯈꯛꯇ ꯍꯥꯏꯖꯒꯦ꯫ ꯍꯧꯖꯤꯛ ꯈꯨꯟꯒꯤ ꯄꯨꯈ꯭ꯔꯤ ꯃꯅꯨꯡꯗ ꯏꯕꯨꯙꯧ ꯄꯥꯈꯪꯕ ꯁꯥꯐꯣꯡꯂꯛꯂꯦ꯫ ꯃꯔꯝ ꯑꯁꯤꯅ ꯑꯊꯨꯕ ꯃꯇꯝꯗ ꯈꯨꯟ ꯑꯁꯤꯒꯤ ꯌꯥꯏꯐꯅꯕꯒꯤꯗꯃꯛ ꯏꯕꯨꯙꯧ ꯄꯥꯈꯪꯕꯒꯤ ꯂꯥꯏꯁꯪ ꯑꯃ ꯁꯥꯔꯁꯤ꯫ ꯃꯗꯨ ꯑꯣꯏꯔꯕꯗꯤ ꯈꯨꯟꯁꯦ ꯁꯣꯏꯗꯅ ꯈꯨꯟꯖꯥꯎ ꯂꯩꯆꯥꯎꯔꯒꯅꯤ꯫" ꯃꯌꯥꯝꯗꯨꯁꯨ ꯍꯔꯥꯎꯅꯔꯦ꯫ ꯑꯍꯜ ꯑꯃꯅ, "ꯏꯕꯨꯡꯉꯣ ꯑꯃꯥꯏꯕ, ꯅꯍꯥꯛꯅ ꯃꯐꯝ ꯀꯗꯥꯏꯗ ꯁꯥꯔꯒ ꯑꯃꯗꯤ ꯀꯔꯤ ꯅꯨꯃꯤꯠꯇ ꯇꯧꯁꯤꯒꯦꯗꯣ ꯑꯩꯈꯣꯏ ꯃꯌꯥꯝꯗ ꯍꯥꯏꯕꯤꯔꯛꯂꯣ꯫" ꯀꯨꯂꯥꯄꯤꯅ, "ꯏꯄꯜ, ꯉꯁꯤꯃꯛꯇꯤ ꯌꯦꯡꯕ ꯅꯨꯡꯉꯥꯏꯖꯔꯔꯣꯏ꯫ ꯑꯗꯨꯅ ꯍꯌꯦꯡ ꯈꯨꯟꯒꯤ ꯄꯨꯈ꯭ꯔꯤ ꯑꯆꯧꯕꯗ ꯄꯨꯟꯅ ꯊꯦꯡꯅꯔꯒ ꯑꯩꯅ ꯏꯕꯨꯙꯧ ꯄꯥꯈꯪꯕꯒ ꯋꯥꯔꯤ ꯁꯥꯟꯅꯖꯗꯨꯅ ꯃꯌꯥꯝꯗ ꯍꯥꯏꯖꯔꯒꯦ꯫" ꯅꯍꯥ ꯑꯃꯅ, "ꯑꯣꯖꯥ, ꯑꯗꯨꯗꯤ ꯀꯔꯝꯕ ꯃꯇꯝꯗ ꯑꯣꯏꯒꯗꯣꯏꯅꯣ?" ꯀꯨꯂꯥꯄꯤꯅ, "ꯑꯌꯨꯛ ꯄꯨꯡ 8 ꯑꯗꯥꯏꯗ ꯑꯣꯏꯅ ꯊꯦꯡꯅꯔꯁꯤ꯫" ꯃꯌꯥꯝꯗꯣ ꯀꯨꯂꯥꯄꯤꯗ ꯃꯈꯣꯏꯁꯨ ꯑꯃꯨꯛ ꯆꯠꯂꯨꯈꯤꯒꯦ ꯍꯥꯏꯔꯝꯗꯨꯅ ꯊꯣꯛꯅꯈ꯭ꯔꯦ꯫ ꯑꯁꯣꯝꯗꯅ ꯀꯝꯗꯧꯔꯤ? ꯄꯥꯏꯈꯣꯝꯕ ꯑꯃꯗꯤ ꯊꯥꯅꯤꯜ ꯃꯂꯤꯡ ꯈꯨꯟ ꯃꯅꯨꯡꯗꯒꯤ ꯐꯧ ꯆꯦꯡ, ꯍꯦꯟꯖꯥꯡ ꯅꯥꯄꯤ ꯀꯌꯥ ꯑꯃ ꯄꯨꯗꯨꯅ ꯊꯣꯔꯛꯂꯦ꯫ ꯄꯥꯏꯈꯣꯝꯕꯅ, "ꯏꯇꯥꯎ, ꯑꯁꯨꯛ ꯌꯥꯝꯕ ꯆꯦꯡ ꯍꯋꯥꯏ ꯐꯧꯅꯆꯤꯡꯕꯁꯤꯗꯤ ꯃꯇꯧ ꯀꯔꯝꯅ ꯂꯥꯃꯩ ꯈꯨꯟ ꯌꯧꯅꯅꯕ ꯄꯨꯁꯤꯒꯦ?" ꯊꯥꯅꯤꯜꯅ, "ꯏꯇꯥꯎ, ꯃꯗꯨꯒꯤꯗꯃꯛ ꯋꯥꯔꯨꯒꯅꯨ, ꯅꯇꯥꯎ ꯂꯩꯔꯤꯕꯁꯤꯗꯤ꯫" ꯄꯥꯏꯈꯣꯝꯕꯅ, "ꯏꯇꯥꯎ ꯂꯩꯕꯨꯗꯤ ꯑꯗꯨꯝ ꯈꯪꯕ, ꯑꯗ ꯀꯃꯥꯏꯅ ꯄꯨꯒꯅꯤꯗꯣ? ꯑꯗꯨꯅꯤ ꯑꯩꯅ ꯀꯣꯛ ꯁꯥꯔꯤꯕꯁꯦ꯫" ꯊꯥꯅꯤꯜ ꯅꯣꯛꯂꯒ, "ꯏꯇꯥꯎ ꯄꯥꯏꯈꯣꯝꯕ, ꯏꯇꯥꯎꯅ ꯈꯪꯕ ꯍꯩꯕꯅ ꯃꯔꯝ ꯑꯃ, ꯅꯇꯥꯎꯅ ꯈꯪꯕꯅ ꯃꯔꯝ ꯑꯃ꯫ ꯑꯗꯨꯝ ꯌꯦꯡꯗꯃꯛ ꯌꯦꯡꯉꯨꯁꯦ, ꯅꯇꯥꯎꯅ ꯊꯣꯛꯄ ꯇꯧꯒꯦ꯫" ꯄꯥꯏꯈꯣꯝꯕꯅ, "ꯐꯔꯦ, ꯑꯗꯨꯗꯤ ꯑꯩꯅ ꯉꯝꯕ ꯈꯔ ꯄꯨꯔꯛꯂꯒꯦ꯫ ꯑꯁꯤ ꯑꯩꯒꯤ ꯁꯒꯣꯜꯁꯤꯗ ꯍꯥꯞꯂꯒ꯫" ꯊꯥꯅꯤꯜꯅ, "ꯀꯔꯥꯏꯗꯒꯤ, ꯀꯔꯥꯏꯗꯒꯤ ꯏꯇꯥꯎ? ꯁꯒꯣꯜ ꯋꯥꯅꯅꯕꯅꯤ꯫ ꯑꯩ ꯇꯧꯒꯦ ꯌꯦꯡꯉꯨꯁꯦ꯫" ꯑꯁꯤ ꯍꯥꯏꯔꯝꯂꯒ ꯃꯍꯥꯛꯅ ꯂꯥꯏꯔꯣꯟ ꯑꯃ ꯃꯈꯨꯠꯇ ꯁꯣꯜꯂꯕꯒꯤ ꯇꯨꯡꯗ ꯂꯩꯔꯤꯕ ꯎ ꯋꯥꯁꯤꯡꯗꯨꯗ ꯄꯣꯞ ꯄꯣꯞ ꯂꯥꯎꯅ ꯊꯥꯈ꯭ꯔꯦ꯫ ꯃꯗꯨꯝꯅ ꯍꯦꯛ ꯇꯧꯕꯒ ꯎ ꯋꯥꯁꯤꯡꯗꯨꯗꯒꯤ ꯃꯨꯁꯤꯟ ꯃꯨꯁꯤꯟ ꯃꯨꯔꯕ ꯃꯤꯒꯤ ꯁꯑꯣꯡ ꯃꯥꯜꯂꯕ ꯋꯥꯡ ꯆꯥꯎꯔꯕ ꯂꯥꯏꯃꯨ ꯀꯌꯥ ꯊꯣꯔꯛꯇꯨꯅ ꯃꯈꯣꯏꯒꯤ ꯑꯀꯣꯏꯕꯗ ꯀꯣꯏꯄꯥꯏ ꯄꯥꯏꯗꯨꯅ ꯂꯩꯔꯤ꯫ ꯊꯥꯅꯤꯜꯅ, "ꯏꯇꯥꯎ, ꯂꯥꯛꯂꯦ ꯄꯣꯠ ꯄꯨꯅꯅꯕ ꯍꯥꯏꯕꯗꯣ꯫ ꯑꯩꯈꯣꯏꯁꯨ ꯃꯝꯗ꯭ꯔꯤꯉꯩꯗ ꯂꯥꯃꯩ ꯈꯨꯟ ꯌꯧꯍꯧꯔꯁꯤ" ꯍꯥꯏꯅꯗꯨꯅ ꯊꯥꯅꯤꯜꯅ ꯍꯧꯖꯤꯛ ꯊꯣꯔꯛꯂꯤꯕ ꯂꯥꯏꯃꯨꯁꯤꯡꯗꯨꯗ ꯋꯥ ꯍꯥꯏꯔꯛꯂꯦ꯫ ꯂꯥꯏꯃꯨꯁꯤꯡꯗꯨꯅꯁꯨ "ꯑꯣꯖꯥ, ꯑꯣꯖꯥ" ꯍꯥꯏꯗꯨꯅ ꯊꯥꯅꯤꯜꯒꯤ ꯑꯄꯥꯝꯕ ꯊꯨꯡꯍꯟꯅꯕ ꯈꯟꯗꯨꯅ ꯉꯥꯏꯗꯨꯅ ꯂꯩꯅꯔꯤ꯫ ꯊꯥꯅꯤꯜꯅ, "ꯇꯥꯎ ꯂꯥꯏꯃꯨ, ꯅꯈꯣꯏ ꯃꯐꯝꯁꯤꯗ ꯂꯩꯔꯤꯕ ꯐꯧꯆꯦꯡ, ꯍꯋꯥꯏ, ꯀꯣꯟ ꯂꯤꯛ ꯃꯌꯥꯝꯁꯦ ꯂꯥꯃꯩ ꯎꯃꯪꯗ ꯂꯣꯏꯅ ꯊꯅꯝꯃꯨ꯫" ꯋꯥꯗꯨ ꯍꯦꯛ ꯇꯥꯕꯒ ꯂꯥꯏꯃꯨꯁꯤꯡꯗꯣ "ꯐꯒꯅꯤ ꯑꯣꯖꯥ" ꯍꯥꯏꯗꯨꯅ ꯄꯣꯠ ꯆꯩꯁꯤꯡꯗꯨꯕꯨ ꯊꯥꯡꯒꯠꯇꯨꯅ ꯅꯨꯡꯁꯤꯠꯀꯤ ꯃꯃꯥꯡ ꯊꯥꯗꯨꯅ ꯄꯨꯈ꯭ꯔꯦ꯫ ꯄꯥꯏꯈꯣꯝꯕꯅ, "ꯏꯇꯥꯎ, ꯈꯨꯟꯖꯥ ꯃꯤꯌꯥꯝꯗꯣ ꯂꯣꯏꯅ ꯁꯣꯛꯄ ꯇꯥꯔꯦꯅꯦ꯫ ꯏꯇꯥꯎꯅ ꯁꯣꯛꯇꯅꯕꯁꯨ ꯍꯥꯏꯈꯤꯗꯦ ꯇꯧꯔꯤꯁꯦ꯫" ꯊꯥꯅꯤꯜꯅ, "ꯏꯍꯦ, ꯆꯨꯝꯃꯤꯅꯦ, ꯆꯨꯝꯃꯤꯅꯦ, ꯂꯥꯛꯑꯣ, ꯏꯕꯥꯅꯤ ꯊꯨꯅ ꯌꯥꯡꯅ ꯆꯠꯈ꯭ꯔꯁꯤ" ꯍꯥꯏꯅꯗꯨꯅ ꯁꯒꯣꯜ ꯈꯨꯔꯨꯞ ꯊꯥꯗꯨꯅ ꯂꯥꯟꯃꯩ ꯆꯤꯡ ꯇꯝꯅ ꯊꯧꯈ꯭ꯔꯦ꯫ ꯁꯣꯝꯗꯅ ꯂꯥꯏꯃꯨꯁꯤꯡꯗꯣ ꯂꯥꯃꯩ ꯆꯤꯡ ꯌꯧꯔꯛꯂꯦ꯫ ꯃꯈꯣꯏꯅ ꯇꯥꯏꯕꯪ ꯃꯤꯁꯤꯡꯗꯣ ꯎꯕꯗ ꯃꯇꯤꯟ ꯀꯨꯠ ꯀꯨꯠ ꯌꯣꯠꯅꯔꯤ꯫ ꯂꯥꯃꯩ ꯆꯤꯡ ꯃꯅꯨꯡꯗ ꯂꯩꯔꯤꯕ ꯃꯤꯌꯥꯝꯗꯨꯁꯨ ꯃꯥꯒꯤ ꯃꯥꯒꯤ ꯂꯩꯅꯅꯕ ꯌꯨꯝ ꯀꯩ ꯂꯣꯏꯅꯃꯛ ꯁꯥꯕ ꯂꯣꯏꯅꯈ꯭ꯔꯦ꯫ ꯀꯟꯅ ꯍꯣꯠꯅꯕꯗꯒꯤ ꯃꯈꯣꯏꯁꯨ ꯃꯄꯥꯟꯗ ꯃꯤꯒꯤ ꯈꯣꯟꯖꯦꯜ ꯇꯥꯏ ꯍꯥꯏꯗꯨꯅ ꯊꯣꯔꯛꯄꯗ, ꯄꯣꯠ ꯆꯩ ꯃꯌꯥꯝ ꯑꯃ ꯄꯥꯏꯗꯨꯅ ꯂꯥꯛꯂꯤꯕꯗꯨ ꯎꯕꯗ ꯃꯈꯣꯏ ꯉꯛꯅ ꯌꯦꯡꯅꯔꯤ꯫ ꯃꯈꯣꯏ ꯃꯌꯥꯝꯒꯤ ꯃꯔꯛꯇ ꯄꯣꯠ ꯆꯩꯁꯤꯡꯗꯣ ꯂꯣꯏꯅꯃꯛ ꯊꯝꯂꯦ꯫ ꯑꯗꯨꯒ ꯂꯥꯏꯃꯨ ꯑꯃꯅ ꯃꯤ ꯃꯌꯥꯝꯗꯨꯒꯤ ꯃꯔꯛꯇꯒꯤ ꯅꯨꯄꯤ ꯑꯃꯒꯤ ꯍꯛꯆꯥꯡꯗ ꯆꯣꯡꯁꯤꯟꯈ꯭ꯔꯦ꯫ ꯂꯥꯏꯃꯨ ꯃꯀꯣꯛ ꯑꯗꯨꯅꯁꯨ ꯈꯥꯝꯕꯒ ꯅꯪꯍꯧꯗ꯭ꯔꯦ꯫ ꯂꯥꯏꯃꯨ ꯃꯀꯣꯛ ꯑꯗꯨꯅ, "ꯍꯦ ꯂꯥꯏꯃꯨ, ꯍꯦ ꯂꯥꯏꯃꯨ ꯌꯥꯡꯒꯪ, ꯅꯪꯕꯨ ꯁꯤꯕ ꯇꯥꯔꯦꯅꯦ꯫ ꯊꯣꯔꯛꯎꯅꯦ꯫" ꯂꯥꯏꯃꯨ ꯌꯥꯡꯒꯪꯅ, "ꯂꯥꯏꯃꯨ ꯃꯀꯣꯛ, ꯑꯩ ꯅꯨꯄꯤꯁꯦ ꯆꯥꯔꯒꯦ, ꯑꯩ ꯌꯥꯝ ꯂꯥꯝꯃꯦꯕ꯫" ꯑꯁꯤ ꯍꯥꯏꯔꯝꯗꯨꯅ ꯁꯥꯏꯕ ꯍꯧꯈ꯭ꯔꯦ꯫ ꯅꯨꯄꯤꯗꯣ ꯊꯔꯣ ꯃꯥꯔꯣ ꯑꯣꯟꯗꯨꯅ ꯀꯩꯅꯣꯝꯃꯅ ꯆꯤꯛꯂꯦ ꯍꯛꯆꯥꯡꯗ ꯍꯥꯏꯗꯨꯅ ꯀꯣꯏꯂꯥꯎ ꯂꯥꯎꯗꯨꯅ ꯊꯔꯣ ꯃꯥꯔꯣ ꯑꯣꯟꯂꯤ꯫ ꯃꯇꯝ ꯑꯗꯨꯃꯛꯇꯗ ꯈꯨꯟꯖꯥ ꯃꯤꯌꯥꯝꯗꯣ ꯅꯨꯄꯤꯗꯨꯒꯤ ꯃꯅꯥꯛꯇ ꯆꯪꯁꯤꯜꯂꯛꯇꯨꯅ ꯐꯥꯕ ꯀꯟꯅ ꯂꯥꯛꯅꯔꯤ꯫ ꯅꯨꯄꯤꯗꯣ ꯉꯥꯏꯍꯥꯛ ꯂꯥꯎ ꯈꯣꯡꯂꯝꯂꯕꯒꯤ ꯃꯇꯨꯡꯗ ꯃꯃꯤꯠꯇꯣ ꯉꯔꯣꯡ ꯉꯔꯣꯡ ꯑꯣꯟꯈꯠꯇꯨꯅ ꯃꯁꯥꯗꯣ ꯊꯦꯛꯇꯣꯛꯂꯛꯇꯨꯅ ꯑꯍꯥꯡꯕꯗ ꯄꯥꯏꯈꯠꯂꯛꯂꯦ꯫ ꯃꯤꯌꯥꯝꯗꯨꯁꯨ ꯀꯔꯤꯅꯣ ꯇꯧꯔꯤꯕꯁꯦ ꯈꯟꯗꯨꯅ ꯃꯅꯥꯛꯇ ꯐꯥꯎꯕ ꯆꯪꯕ ꯀꯤꯅꯔꯦ꯫ ꯒꯥꯏꯆꯤꯔꯨꯁꯨ ꯇꯧꯐꯝ ꯈꯪꯗ꯭ꯔꯦ꯫ ꯃꯍꯥꯛꯅ ꯂꯩꯊꯣꯔꯛꯄꯗ ꯊꯥꯅꯤꯜ ꯑꯃꯗꯤ ꯄꯥꯏꯈꯣꯝꯕꯅ ꯁꯒꯣꯜ ꯌꯥꯡꯅ ꯊꯧꯔꯒ ꯂꯥꯛꯂꯤꯕꯗꯨ ꯎꯔꯦ꯫ ꯒꯥꯏꯆꯤꯔꯨ ꯆꯦꯟꯊꯣꯔꯛꯂꯒ ꯋꯥꯔꯝ ꯄꯨꯝꯅꯃꯛ ꯇꯝꯂꯦ ꯊꯥꯅꯤꯜ ꯑꯃꯗꯤ ꯄꯥꯏꯈꯣꯝꯕꯗ꯫ "ꯏꯇꯥꯎ, ꯑꯩꯅ ꯍꯥꯏꯕꯗꯣ ꯑꯗꯨꯃꯛ ꯆꯨꯝꯂꯝꯂꯦ꯫ ꯈꯔ ꯊꯨꯅ ꯆꯪꯂꯁꯤ, ꯂꯥꯛꯑꯣ" ꯍꯥꯏꯅꯗꯨꯅ ꯃꯈꯣꯏ ꯑꯅꯤꯃꯛ ꯆꯪꯁꯤꯜꯂꯛꯂꯦ꯫ ꯄꯥꯏꯈꯣꯝꯕꯅ, "ꯏꯇꯥꯎ, ꯅꯪꯒꯤ ꯂꯥꯏꯃꯨꯁꯤꯡꯁꯦ ꯑꯃꯨꯛꯇ ꯊꯨꯅ ꯐꯥꯖꯤꯜꯂꯨ, ꯅꯠꯇ꯭ꯔꯕꯗꯤ ꯁꯣꯏꯗꯅ ꯅꯨꯄꯤ ꯃꯆꯥꯁꯦ ꯊꯋꯥꯏ ꯃꯥꯡꯕ ꯇꯥꯔꯦ꯫" ꯊꯥꯅꯤꯜ ꯃꯅꯥꯛꯇꯨꯗꯒꯤ ꯅꯨꯡ ꯑꯃ ꯈꯨꯜꯂꯒ ꯃꯆꯤꯟꯗ ꯂꯥꯏꯔꯣꯜ ꯁꯣꯟꯖꯤꯜꯂꯒ ꯅꯨꯄꯤꯗꯨ ꯇꯝꯅ ꯂꯪꯈꯠꯈ꯭ꯔꯦ꯫ ꯅꯨꯡꯗꯨꯅ ꯄꯥꯟꯕꯒ ꯍꯧꯖꯤꯛꯇꯤ ꯅꯨꯄꯤꯗꯨꯁꯨ ꯂꯩꯃꯥꯏꯗ ꯍꯥꯏꯊꯔꯛꯂꯦ꯫ ꯄꯥꯏꯈꯣꯝꯕ ꯆꯦꯟꯁꯤꯟꯗꯨꯅ ꯑꯣꯛꯄꯤꯔꯦ꯫ ꯑꯗꯨꯒ ꯇꯞꯅ ꯊꯝꯃꯤ ꯂꯩꯃꯥꯏꯗ꯫ ꯊꯥꯅꯤꯜ ꯁꯥꯎꯅ, "ꯂꯥꯏꯃꯨ ꯌꯥꯡꯒꯪ, ꯅꯪ ꯁꯤꯗ ꯂꯥꯎ꯫ ꯑꯩꯅ ꯅꯪꯉꯣꯟꯗ ꯃꯤ ꯁꯣꯛꯎꯁꯨ ꯍꯥꯏꯕ꯭ꯔꯣ?" ꯂꯥꯏꯃꯨ ꯑꯗꯨꯅ ꯁꯥꯎꯅ ꯌꯦꯡꯂꯒ, "ꯑꯣꯖꯥ, ꯑꯩꯉꯣꯟꯗ ꯍꯧꯖꯤꯛꯇꯤ ꯅꯨꯄꯤꯗꯣ ꯄꯤꯕꯤꯌꯨ, ꯑꯩ ꯃꯥꯒꯤ ꯃꯀꯣꯛ ꯆꯥꯒꯦ꯫" ꯊꯥꯅꯤꯜꯅ, "ꯅꯪꯕꯨ ꯍꯧꯖꯤꯛꯀꯤ ꯅꯨꯄꯤꯗꯨꯕꯨ ꯆꯥꯅꯤꯡꯕ꯭ꯔꯥꯅꯦ?" ꯂꯥꯏꯃꯨ ꯌꯥꯡꯒꯪꯗꯨꯅꯁꯨ ꯅꯣꯛꯁꯤꯟꯅꯗꯨꯅ, "ꯑꯧ ꯑꯣꯖꯥ, ꯑꯁꯤ ꯄꯤꯕꯤꯔꯣ꯫ ꯂꯥꯛꯑꯣ, ꯂꯥꯛꯑꯣ, ꯄꯤꯕꯤꯒꯦ, ꯄꯤꯕꯤꯒꯦ꯫ ꯅꯪꯅ ꯑꯗꯨꯛ ꯆꯥꯅꯤꯡꯂꯒꯕꯨ ꯑꯩꯅ ꯄꯤꯖꯗꯦ ꯍꯥꯏꯕ꯭ꯔꯥꯅꯦ?" ꯂꯥꯏꯃꯨ ꯃꯀꯣꯛꯇꯨꯗꯤ ꯒ꯭ꯌꯥꯟ ꯇꯥꯔꯦ꯫ ꯃꯣꯏꯒꯤ ꯃꯄꯨ ꯑꯣꯏꯔꯤꯕ ꯊꯥꯅꯤꯜꯅ ꯅꯣꯡꯁꯤꯟꯅꯔꯛꯂꯕꯗꯤ ꯁꯥꯎꯔꯦ ꯍꯥꯏꯕꯁꯦ ꯈꯪꯂꯤꯕꯅꯤ꯫ ꯂꯥꯏꯃꯨ ꯃꯀꯣꯛꯇꯨꯅ, "ꯍꯣ ꯂꯥꯏꯃꯨ ꯌꯥꯡꯒꯪ, ꯅꯪ ꯅꯨꯄꯤꯗꯣ ꯆꯥꯔꯒ ꯂꯥꯛꯎꯀꯣ, ꯑꯩꯈꯣꯏ ꯆꯠꯂꯝꯂꯒꯦ꯫" ꯂꯥꯏꯃꯨ ꯌꯥꯡꯒꯪꯗꯨꯅꯁꯨ, "ꯍꯣꯏ ꯂꯥꯏꯃꯨ ꯃꯀꯣꯛ" ꯍꯥꯏꯗꯨꯅ ꯈꯨꯝꯃꯤ꯫ ꯂꯥꯏꯃꯨ ꯃꯀꯣꯛꯇꯣ ꯃꯉꯣꯟꯗꯁꯨ ꯗꯁꯥ ꯇꯥꯕ ꯇꯥꯔꯦ ꯈꯟꯗꯨꯅ ꯂꯥꯞꯅ ꯆꯠꯊꯣꯛꯂꯒ, "ꯍꯣ ꯑꯣꯖꯥ, ꯑꯩꯈꯣꯏ ꯆꯠꯂꯦꯀꯣ" ꯍꯥꯏꯔꯝꯂꯒ ꯆꯦꯃꯥꯡ ꯃꯥꯡꯈ꯭ꯔꯦ꯫ ꯊꯥꯅꯤꯜꯅ ꯊꯥꯅꯤꯜꯒꯤ ꯄꯥꯎꯈꯨꯝꯒ ꯉꯥꯏꯔꯝꯗ꯭ꯔꯦ꯫ ꯊꯥꯅꯤꯜꯅ, "ꯂꯥꯛꯑꯣ, ꯂꯥꯛꯑꯣ, ꯂꯥꯏꯃꯨ ꯌꯥꯡꯒꯪ꯫" ꯂꯥꯏꯃꯨꯗꯨꯁꯨ ꯅꯣꯛ ꯅꯣꯛꯇꯨꯅ ꯆꯪꯁꯤꯜꯂꯤ꯫ ꯊꯥꯅꯤꯜꯅ ꯀꯜꯂꯕ ꯂꯥꯏꯔꯣꯟ ꯑꯃ ꯃꯈꯨꯠꯇ ꯁꯣꯜꯂꯗꯨꯅ ꯂꯥꯏꯃꯨ ꯑꯗꯨꯒꯤ ꯈꯧꯔꯤꯗ ꯀꯟꯅ ꯃꯦꯠꯂꯤ꯫ ꯂꯥꯏꯃꯨꯗꯨꯅ, "ꯑꯣꯖꯥ, ꯀꯔꯤꯅꯣ? ꯅꯨꯄꯤ ꯄꯤꯅꯤ ꯍꯥꯏꯔꯒ ꯈꯧꯔꯤ ꯃꯦꯠꯂꯤꯕꯁꯤꯕꯣ? ꯁꯣꯔ ꯐꯨꯜꯂꯦ ꯑꯣꯖꯥ, ꯊꯥꯗꯣꯛꯑꯣ꯫" ꯊꯥꯅꯤꯜꯅ, "ꯀꯔꯤꯒꯤ ꯊꯥꯗꯣꯛꯄ? ꯍꯥ? ꯀꯔꯤꯒꯤ ꯊꯥꯗꯣꯛꯄꯅꯣꯕ? ꯁꯦ, ꯅꯪꯒꯤ ꯅꯨꯄꯤꯅꯤ, ꯂꯧꯔꯣ" ꯍꯥꯏꯗꯨꯅ ꯂꯥꯏꯃꯨꯗꯨꯒꯤ ꯂꯋꯥꯏꯗ ꯀꯥꯛꯁꯤꯅ ꯀꯟꯅ ꯀꯟꯅ ꯍꯠꯂꯤ꯫ ꯂꯥꯏꯃꯨꯗꯨꯁꯨ, "ꯑꯩꯌꯣ ꯏꯃꯥ, ꯁꯤꯔꯦ ꯑꯣꯖꯥ, ꯑꯩ ꯃꯤꯒ ꯄꯥꯝꯗ꯭ꯔꯦ, ꯑꯩ ꯂꯥꯟꯖꯔꯦ, ꯃꯇꯨꯡ ꯇꯧꯖꯔꯔꯣꯏ" ꯍꯥꯏꯗꯨꯅ ꯐ꯭ꯔꯤꯡ ꯐ꯭ꯔꯤꯡ ꯆꯣꯡꯂꯤ꯫ ꯊꯥꯅꯤꯜꯅ, "ꯃꯇꯨꯡ ꯍꯦꯛ ꯇꯧꯔꯝꯂꯕ ꯅꯪ ꯂꯣꯏꯔꯕꯅꯤ ꯈꯪꯉꯨ꯫" ꯑꯁꯤ ꯍꯥꯏꯔꯒ ꯈꯪꯊꯥ ꯊꯥꯗꯣꯛꯏ꯫ ꯂꯥꯏꯃꯨ ꯑꯗꯣ ꯈꯨꯗꯛꯇꯨꯃꯛꯇꯗ ꯆꯦꯟꯃꯥꯡ ꯃꯥꯡꯈ꯭ꯔꯦ꯫ ꯍꯧꯖꯤꯛꯇꯤ ꯅꯨꯄꯤ ꯑꯗꯨꯁꯨ ꯀꯩꯁꯨ ꯇꯧꯈꯤꯗ꯭ꯔꯦ꯫ ꯃꯌꯥꯝ ꯆꯪꯗꯨꯅ ꯆꯥꯛ ꯏꯁꯤꯡ ꯂꯥꯡꯗꯨꯅ ꯆꯥꯃꯤꯟꯅꯔꯦ꯫ ꯑꯗꯨꯒ ꯃꯥꯒꯤ ꯃꯥꯒꯤ ꯁꯪꯁꯤꯡꯗꯨꯗ ꯆꯪꯗꯨꯅ ꯄꯣꯊꯥꯅꯈ꯭ꯔꯦ꯫ ꯒꯥꯏꯆꯤꯔꯨꯏꯁꯨ ꯃꯥꯒꯤ ꯂꯣꯟꯒ ꯃꯥꯟꯅꯕ ꯃꯇꯥ ꯃꯌꯥꯝꯒ ꯇꯨꯝꯕ ꯆꯪꯈ꯭ꯔꯦ꯫ ꯊꯥꯅꯤꯜ ꯑꯃꯗꯤ ꯄꯥꯏꯈꯣꯝꯕꯁꯨ ꯉꯁꯥꯏ ꯋꯥꯅ ꯆꯠꯂꯨꯕꯅ ꯃꯔꯝ ꯑꯣꯏꯔꯒ ꯃꯈꯣꯏꯁꯨ ꯋꯥꯔꯦ ꯍꯥꯏꯗꯨꯅ ꯄꯣꯊꯥꯅꯈ꯭ꯔꯦ꯫ ꯑꯍꯤꯡꯒꯤ ꯃꯇꯝꯅꯤ, ꯄꯨꯡ 1ꯔꯣꯝ ꯇꯥꯔꯛꯄ ꯃꯇꯝꯅꯤ꯫ ꯅꯨꯄꯤ ꯑꯃꯅ ꯄꯥꯏꯈꯣꯝꯕꯕꯨ ꯇꯠꯇꯅ ꯀꯧꯔꯤ, ꯅꯨꯡꯁꯤꯕ ꯈꯣꯟꯖꯦꯜ ꯑꯃꯗ꯫ ꯄꯥꯏꯈꯣꯝꯕꯅ, "ꯀꯔꯤꯅꯣ? ꯑꯁꯨꯛ ꯊꯦꯡꯂꯕ ꯃꯇꯝꯁꯤꯗ ꯑꯁꯨꯛ ꯅꯨꯡꯁꯤꯕ ꯈꯣꯟꯖꯦꯜꯗ ꯑꯩꯕꯨ ꯇꯠꯇꯅ ꯀꯧꯔꯤꯕꯁꯦ? ꯑꯃꯨꯛꯇꯪꯗꯤ ꯌꯦꯡꯂꯨꯒꯦ" ꯈꯟꯗꯨꯅ ꯊꯣꯔꯛꯂꯦ ꯁꯪꯗꯨꯒꯤ ꯃꯄꯥꯟꯗ꯫ ꯑꯗꯨꯕꯨ ꯃꯥꯅ ꯐꯅ ꯀꯣꯏꯌꯦꯡ ꯌꯦꯡꯂꯕꯁꯨ ꯀꯅꯥꯁꯨ ꯂꯩꯕ ꯎꯗ꯭ꯔꯦ꯫ ꯄꯥꯏꯈꯣꯝꯕ ꯋꯥꯈꯜꯅ ꯑꯣꯏꯔ ꯃꯥꯜꯂꯦ ꯈꯟꯗꯨꯅ ꯑꯣꯟꯊꯣꯔꯛꯂꯒ ꯁꯪꯗꯨꯗ ꯆꯪꯒꯦ ꯇꯧꯕꯒ ꯇꯨꯡꯗꯒꯤ ꯅꯨꯄꯤ ꯑꯗꯨꯅ "ꯄꯥꯏꯈꯣꯝꯕ" ꯍꯥꯏꯗꯨꯅ ꯈꯪꯀꯧ ꯀꯧꯔꯛꯄꯗ ꯄꯥꯏꯈꯣꯝꯕ ꯁꯠ ꯑꯣꯟꯊꯣꯛꯄꯗ ꯈꯪꯄ꯭ꯔꯦꯛ ꯈꯪꯗꯨꯅ ꯂꯩꯃꯥꯏꯗ ꯂꯣꯡꯅ ꯇꯥꯈ꯭ꯔꯦ꯫ ꯋꯥꯔꯤ ꯑꯁꯤ ꯃꯇꯋꯥꯡ ꯑꯁ꯭ꯋꯥꯏꯗ ꯂꯣꯏꯖꯔꯦ꯫ ꯀꯔꯤꯒꯤꯗꯃꯛꯇ ꯄꯥꯏꯈꯣꯝꯕꯅ ꯈꯪꯄ꯭ꯔꯦꯛ ꯈꯪꯂꯤꯕꯅꯣ ꯍꯥꯏꯕꯗꯨ ꯃꯊꯪꯒꯤ ꯄꯥꯔꯠꯇ ꯃꯌꯥꯝ ꯄꯨꯟꯅ ꯑꯃꯨꯛ ꯇꯥꯃꯤꯟꯅꯔꯁꯤ꯫